ꯍꯜꯂꯣ, ꯀꯩ ꯄꯥꯎ ꯂꯩꯔꯦ?" ꯐꯣꯟꯗꯨꯗꯒꯤ, "ꯇꯥꯃꯣ, ꯃꯤꯁꯛꯇꯨ ꯐꯥꯖꯔꯦ, ꯈꯔ ꯊꯨꯅ ꯂꯥꯛꯄꯤꯔꯣ꯫ ꯃꯐꯝꯗꯣ ꯑꯩ ꯃꯦꯁꯦꯖꯇ ꯑꯣꯏꯅ ꯊꯥꯖꯔꯛꯑꯒꯦ꯫" "ꯑꯣꯀꯦ, ꯑꯩ ꯂꯥꯛꯇ꯭ꯔꯤꯐꯥꯎ ꯃꯔꯤꯟ ꯇꯦꯡꯉꯝꯃꯣ꯫" ꯃꯍꯤꯔꯦꯟ ꯗ꯭ꯔꯦꯁ ꯑꯁꯝꯕ ꯑꯃ ꯌꯥꯝ ꯅꯥꯟꯅ ꯁꯦꯠꯂꯒ ꯒꯥꯔꯤ ꯁꯣꯗꯨ ꯍꯥꯏ ꯍꯥꯏꯗꯨꯅ ꯀꯨꯝꯃꯛꯏ꯫ ꯑꯁꯥꯎꯕꯒꯤ ꯃꯥꯏꯊꯣꯡꯁꯨ ꯎꯠꯇꯦ, ꯅꯨꯡꯉꯥꯏꯇꯕ, ꯑꯋꯥꯕꯒꯤ ꯃꯃꯤꯁꯨ ꯇꯥꯍꯟꯗꯦ꯫ ꯃꯆꯤꯡ ꯐꯠꯇ꯭ꯔꯕꯁꯨ ꯃꯇꯝ ꯄꯨꯝꯕꯗ ꯇꯞꯊꯕ ꯑꯏꯪꯕ ꯃꯥꯏꯊꯣꯡꯗ ꯂꯩꯕ ꯃꯤꯁꯛꯅꯤ꯫ ꯃꯇꯥꯡ ꯃꯇꯝꯒꯤ ꯑꯍꯣꯡꯕꯗꯨ ꯎꯠꯄ ꯈꯛꯇꯅꯤ꯫ ꯏꯕꯦꯌꯥꯏꯅ, "ꯊꯣꯏꯕ, ꯀꯥꯏꯗꯅꯣ?" ꯃꯍꯤꯔꯦꯟꯅ, "ꯃꯥ, ꯑꯩ ꯊꯕꯛ ꯑꯃ ꯆꯠꯂꯨꯒꯦ, ꯈꯔ ꯊꯦꯡꯉꯛꯄ ꯌꯥꯏ꯫ ꯆꯤꯆꯦꯅ ꯍꯪꯉꯛꯑꯗꯤ ꯆꯥꯛ ꯆꯥꯅꯕ ꯆꯠꯈꯤ ꯍꯥꯏꯌꯣ꯫ ꯁꯦ, ꯃꯅꯝ ꯅꯝꯕꯤꯔꯣ, ꯊꯦꯡꯉꯦ꯫" ꯏꯕꯦꯌꯥꯏꯅ, "ꯊꯣꯏꯕ, ꯀꯥꯔꯟ ꯇꯨꯔꯟ ꯇꯧꯕ ꯌꯥꯕ ꯅꯠꯇꯦ꯫ ꯃꯇꯝꯁꯤꯒꯤ ꯃꯤꯁꯤꯡꯁꯦ ꯌꯥꯝꯅ ꯐꯠꯇ꯭ꯔꯕꯅꯦ꯫ ꯍꯩꯁꯤꯡꯅ ꯆꯠꯇ꯭ꯔꯕꯗꯤ ꯑꯋꯥꯕ ꯇꯥꯗꯧꯔꯤꯕꯅꯤ꯫ ꯁꯠ ꯆꯠꯂꯨꯔꯣ, ꯑꯗꯨꯒ ꯉꯟꯅ ꯍꯜꯂꯛꯑꯣ꯫ ꯒꯥꯔꯤꯒꯗꯣ ꯇꯞꯅ ꯌꯦꯡꯉ ꯌꯦꯡꯉꯒ ꯊꯧ꯫ ꯏꯃꯥ ꯃꯪ ꯅꯨꯡꯉꯥꯏꯇꯦꯀꯣ ꯊꯣꯏꯕ꯫" ꯑꯗꯨ ꯍꯥꯏꯔꯒ ꯃꯆꯥꯕꯨ ꯃꯅꯝ ꯅꯝꯕꯤ꯫ ꯃꯍꯤꯔꯦꯟ ꯒꯥꯔꯤꯗꯨ ꯊꯧꯗꯣꯛꯂꯒ ꯆꯠꯈ꯭ꯔꯦ꯫ ꯐꯣꯟꯗꯨ ꯄꯨꯊꯣꯛꯂꯒ ꯊꯥꯔꯛꯂꯤꯕ ꯂꯣꯀꯦꯁꯟꯗꯨ ꯌꯦꯡꯉꯤ꯫ ꯑꯗꯨꯒ ꯃꯆꯤꯟ ꯅꯥꯝꯃ ꯄꯩꯅ ꯆꯤꯡꯈꯠꯂꯒ ꯌꯥꯝ ꯇꯟꯅ ꯅꯣꯛꯅꯤꯡꯗ ꯅꯣꯛꯅꯤꯡꯗ ꯅꯣꯛꯏ꯫ ꯒꯥꯔꯤꯗꯨ ꯁꯨꯝ ꯂꯦꯞꯇꯅ ꯊꯧꯔꯛꯏ꯫ ꯃꯦꯟ ꯔꯣꯗꯇꯒꯤ ꯈꯔ ꯆꯪꯁꯤꯟꯕ ꯃꯐꯝꯅꯤ꯫ ꯌꯨꯝ ꯌꯥꯝꯅ ꯇꯥꯗꯕ ꯈꯨꯡꯒꯪ ꯃꯆꯥ ꯑꯃꯁꯨ ꯂꯩ꯫ ꯈꯨꯡꯒꯪꯁꯤꯗꯒꯤ ꯀꯤꯂꯣꯃꯤꯇꯔ 1.5ꯔꯣꯝ ꯆꯪꯁꯤꯜꯂꯤ꯫ ꯅꯥꯛ ꯌꯦꯛꯇ ꯂꯧꯕꯨꯛ ꯂꯝꯍꯥꯡ ꯅꯠꯇꯅ ꯀꯔꯤꯁꯨ ꯂꯩꯇꯦ꯫ ꯒꯥꯔꯤꯗꯨ ꯁꯨꯝ ꯊꯧꯔꯛꯏ, ꯆꯤꯡꯈꯣꯡ ꯑꯃꯗ ꯌꯧꯔꯛꯏ꯫ ꯃꯌꯥꯏꯗ ꯈꯣꯡꯅꯥꯡ ꯄꯥꯝꯕꯤ ꯑꯆꯧꯕ ꯑꯃꯁꯨ ꯍꯧꯏ꯫ ꯂꯝꯕꯤꯗꯨ ꯑꯅꯤ ꯊꯣꯛꯅ ꯍꯥꯏꯔꯦ꯫ ꯃꯍꯤꯔꯦꯟ ꯀꯗꯣꯝꯗ ꯆꯠꯇꯣꯏꯅꯣ ꯍꯥꯏꯅ ꯈꯜꯂꯤ꯫ ꯐꯣꯟꯗꯨꯁꯨ ꯅꯦꯠꯋꯥꯔꯛ ꯐꯪꯈꯤꯗ꯭ꯔꯦ꯫ ꯌꯦꯠ ꯑꯣꯏꯗ ꯂꯩꯔꯤꯕ ꯈꯣꯡ ꯂꯝꯕꯤ ꯃꯆꯥ ꯑꯅꯤꯗꯨ ꯉꯥꯏꯍꯥꯛ ꯌꯦꯡꯉꯤ꯫ ꯀꯣꯛ ꯂꯩꯈ꯭ꯔꯕ ꯃꯍꯤꯔꯦꯟꯅꯤ ꯂꯝꯕꯤꯗꯨ ꯉꯥꯏꯍꯥꯛ ꯌꯦꯡꯂꯒ ꯑꯣꯏ ꯊꯪꯕ ꯂꯝꯕꯤꯗꯨꯗ ꯀꯥꯔꯛꯏ꯫ ꯁꯨꯝ ꯈꯔ ꯀꯥꯔꯛꯑꯒ ꯅꯨꯄꯥ ꯑꯅꯤ ꯀꯨꯝꯃꯛꯄꯒ ꯃꯄꯥ ꯆꯥꯅꯔꯦ꯫ ꯅꯨꯄꯥ ꯑꯃꯅ, "ꯇꯥꯃꯣ, ꯌꯧꯕꯤꯔꯦꯗꯅ?" ꯃꯍꯤꯔꯦꯟꯅ, "ꯎꯝ꯫" ꯅꯨꯄꯥ ꯑꯗꯨꯅ, "ꯑꯩꯈꯣꯏꯗꯤ ꯇꯥꯃꯣꯁꯦ ꯂꯝꯕꯤ ꯈꯪꯉꯝꯃꯔꯣꯏ ꯍꯥꯏꯅ ꯑꯣꯛꯄ ꯂꯥꯛꯆꯕꯅꯦ꯫ ꯇꯥꯃꯣꯅ ꯍꯥꯟꯅ ꯌꯧꯁꯤꯜꯂꯛꯑꯦ꯫ ꯑꯗꯨꯗꯤ ꯂꯥꯛꯄꯤꯔꯣ ꯇꯥꯃꯣ, ꯁꯣꯝꯗ ꯆꯠꯁꯦ꯫" ꯅꯨꯄꯥ ꯑꯃꯅ ꯂꯝꯕꯤꯗꯨ ꯃꯥꯡ ꯊꯪꯂꯒ ꯆꯠꯂꯤ꯫ ꯃꯍꯤꯔꯦꯟ ꯅꯨꯄꯥ ꯑꯃꯗꯨꯒ ꯇꯨꯡꯗ ꯋꯥꯔꯤ ꯁꯥꯟꯅ ꯁꯥꯟꯅꯗꯅ ꯂꯥꯛꯏ꯫ ꯅꯨꯄꯥ ꯑꯗꯨꯅ, "ꯇꯥꯃꯣꯒꯤ ꯖꯦꯞꯇ ꯅꯣꯡꯃꯩꯅ ꯀꯥꯞꯄ ꯃꯤꯁꯛꯇꯨꯅꯦ ꯑꯩꯈꯣꯏꯅ ꯐꯥꯖꯔꯤꯕꯁꯦ꯫ ꯃꯈꯨꯠꯃꯛꯅ ꯀꯥꯞꯄꯦ ꯍꯥꯏꯕꯗꯤ ꯍꯥꯏꯖꯔꯦ, ꯑꯗꯨꯕꯨ ꯀꯅꯥꯒꯤ ꯈꯨꯖꯤꯟ ꯊꯧꯔꯥꯡꯅꯣ ꯍꯥꯏꯕꯗꯤ ꯇꯥꯛꯎ ꯌꯥꯗꯦ꯫ ꯐꯨꯕ ꯌꯥꯕ ꯐꯨꯔꯕꯅꯦ, ꯑꯗꯨꯕꯨ ꯍꯥꯏꯗꯣꯛꯇꯦ, ꯃꯅꯨꯡ ꯌꯥꯝ ꯀꯜꯂꯦ꯫ ꯑꯗꯨꯕꯨ ꯇꯥꯃꯣ, ꯋꯥꯐꯝ ꯑꯃꯅ, ꯃꯁꯤꯒꯤꯗꯃꯛꯇ ꯑꯣꯏꯔꯕꯗꯤ ꯃꯐꯝꯁꯤꯗ ꯇꯥꯃꯣꯕꯨ ꯀꯧꯖꯔꯝꯃꯣꯏ꯫" ꯃꯍꯤꯔꯦꯟꯅ, "ꯑꯩꯁꯨ ꯈꯜꯂꯤꯕꯅꯤ, ꯃꯤ ꯑꯃꯈꯛ ꯐꯥꯕꯒꯤꯕꯨ ꯃꯐꯝꯁꯤ ꯇꯥꯟꯅ ꯆꯠꯂꯦ ꯍꯥꯏꯅ꯫ ꯑꯗꯨꯕꯨ ꯀꯩꯁꯨ ꯀꯥꯏꯗꯦ, ꯑꯁꯦꯡꯕꯗꯣ ꯍꯥꯏꯌꯣ꯫ ꯇꯥꯃꯣꯒꯤ ꯕꯕꯥꯒ ꯃꯣꯏꯒ ꯀꯔꯤꯒꯨꯝꯕ ꯅꯨꯡꯉꯥꯏꯅꯗꯕ ꯊꯧꯗꯣꯛ ꯈꯔ ꯂꯩꯕ ꯃꯥꯜꯂꯦ꯫ ꯃꯥꯒꯤ ꯋꯥꯍꯩꯗꯨꯅ ꯈꯪꯖꯕꯅꯦ, ꯃꯔꯝꯗꯤ ꯍꯥꯏꯗꯦ꯫ ꯑꯗꯨꯒ ꯇꯥꯃꯣ, ꯃꯐꯝꯁꯤꯗꯒꯤ ꯈꯔ ꯆꯪꯂꯒ ꯄꯣꯄꯤ ꯄꯥꯝꯕꯤ ꯌꯥꯝꯅ ꯊꯥꯏ꯫ ꯃꯐꯝꯗꯨꯒꯤ ꯃꯅꯨꯡ ꯑꯣꯏꯔꯞꯅ ꯀꯥꯅꯤ ꯁꯨꯡꯐꯝ ꯐꯦꯛꯇꯔꯤꯁꯨ ꯆꯥꯎꯅ ꯂꯩ꯫ ꯃꯗꯨꯒꯤ ꯃꯄꯨꯗꯣ ꯇꯥꯃꯣꯒꯤ ꯕꯕꯥꯅꯤ꯫ ꯑꯩꯈꯣꯏꯅ ꯃꯤ ꯊꯥꯔꯒ ꯃꯐꯝꯗꯨ ꯂꯣꯏꯅ ꯌꯦꯡꯉꯨꯔꯦ꯫ ꯇꯥꯃꯣ ꯏꯁꯥꯃꯛ ꯆꯠꯅꯕ ꯍꯥꯏꯗꯨꯅ ꯃꯐꯝꯁꯤ ꯇꯥꯟꯅ ꯀꯧꯖꯕꯅꯦ꯫" ꯋꯥꯐꯝꯗꯨ ꯇꯥꯕꯗ ꯃꯍꯤꯔꯦꯟ ꯑꯉꯛꯄ ꯑꯣꯏꯈ꯭ꯔꯦ꯫ ꯃꯄꯥꯅ ꯑꯁꯤꯒꯨꯝꯕ ꯇꯧꯔꯝꯒꯅꯤ ꯍꯥꯏꯕꯗꯤ ꯅꯣꯡꯃꯇ ꯈꯜꯂꯨꯗꯦ꯫ ꯃꯄꯤ ꯏꯔꯥꯁꯨ ꯆꯦꯜꯂꯛꯏ, ꯑꯗꯨꯕꯨ ꯀꯩꯁꯨ ꯈꯟꯗꯕ ꯁꯥꯔꯒ ꯇꯨꯃꯤꯟꯅ ꯂꯩ꯫ ꯅꯨꯄꯥꯗꯨꯁꯨ ꯃꯍꯤꯔꯦꯟ ꯅꯨꯡꯉꯥꯏꯇ꯭ꯔꯦ ꯍꯥꯏꯕ ꯈꯪꯂꯗꯨꯅ ꯋꯥ ꯃꯈꯥ ꯇꯥꯔꯛꯇ꯭ꯔꯦ꯫ ꯉꯥꯏꯍꯥꯛ ꯆꯠꯂꯕ ꯃꯇꯨꯡ ꯌꯨꯝ ꯑꯃꯗ ꯊꯨꯡꯂꯦ꯫ ꯃꯈꯣꯏ ꯄꯨꯟꯅ ꯃꯅꯨꯡꯗ ꯆꯪꯂꯛꯏ꯫ ꯅꯨꯄꯥ ꯑꯗꯨꯅ, "ꯇꯥꯃꯣ, ꯁꯤꯗ ꯂꯩꯔꯦ꯫ ꯉꯁꯥꯏꯅ ꯂꯣꯏꯁꯤꯟꯕ ꯌꯥꯔꯕꯅꯦ, ꯑꯗꯨꯕꯨ ꯇꯥꯃꯣ ꯂꯥꯛꯄ ꯉꯥꯏꯖꯔꯝꯕꯅꯦ꯫" ꯅꯨꯄꯥ ꯑꯗꯨ ꯌꯥꯝꯅ ꯊꯤꯅ ꯐꯨꯕꯤꯔꯕ ꯃꯥꯜꯂꯤ꯫ ꯃꯃꯥꯏ ꯃꯃꯤꯠ ꯃꯁꯥ ꯄꯨꯝꯕ ꯏ ꯉꯥꯛꯇ ꯉꯥꯏꯔꯦ꯫ ꯂꯤꯠꯂꯤꯕ ꯐꯨꯔꯤꯠꯇꯨꯁꯨ ꯃꯆꯦꯠ ꯃꯆꯦꯠ ꯁꯦꯒꯥꯏꯔꯦ꯫ ꯃꯍꯤꯔꯦꯟ ꯑꯗꯨ ꯎꯕꯗ ꯍꯩꯅꯗꯕ ꯐꯥꯎꯏ, ꯅꯨꯡꯉꯥꯏꯇꯕꯁꯨ ꯄꯣꯛꯏ꯫ ꯑꯗꯨꯕꯨ ꯅꯨꯄꯥ ꯑꯁꯤ ꯍꯥꯠꯀꯦ ꯍꯥꯏꯕꯗꯤ ꯈꯟꯗꯦ꯫ ꯃꯥꯒꯤ ꯁꯤꯟꯊꯥꯗ ꯁꯣꯛꯂꯛꯄꯗꯨꯗ ꯁꯥꯎꯅꯤꯡꯕꯒꯤ ꯀꯅꯥꯅ ꯀꯔꯤꯒꯤꯗꯃꯛ ꯍꯥꯏꯅ ꯊꯤꯒꯠꯄꯅꯤ꯫ ꯃꯍꯤꯔꯦꯟ ꯅꯨꯄꯥꯗꯨꯒꯤ ꯃꯅꯥꯛꯇ ꯆꯪꯁꯤꯜꯂꯒ ꯌꯥꯝ ꯇꯞꯅ ꯍꯥꯏꯔꯛꯏ꯫ ꯃꯍꯤꯔꯦꯟꯅ, "ꯑꯩꯈꯣꯏꯗꯒꯤ ꯃꯊꯛ ꯑꯣꯏꯒꯗꯕ ꯃꯥꯜꯂꯦ꯫ ꯏꯌꯥꯝꯕ ꯀꯧꯖꯒꯦ꯫ ꯋꯥꯔꯧꯕꯤꯕ ꯌꯥꯗꯦ꯫ ꯑꯉꯥꯡꯁꯤꯡꯅ ꯈꯨꯠ ꯈꯔ ꯊꯥꯈ꯭ꯔꯕ ꯃꯥꯜꯂꯦ꯫ ꯍꯧꯖꯤꯛ ꯏꯌꯥꯝꯕꯒꯤ ꯊꯋꯥꯏ ꯑꯩꯒꯤ ꯈꯨꯠꯇ ꯂꯩ꯫ ꯑꯁꯦꯡꯕꯗꯣ ꯍꯥꯏꯕꯤꯌꯨ꯫ ꯑꯩꯒꯤ ꯊꯋꯥꯏ ꯑꯣꯏꯔꯤꯕ ꯊꯣꯏꯗ ꯈꯨꯠ ꯊꯥꯕꯒꯤ ꯃꯔꯝ꯫ ꯃꯔꯝꯗꯣ ꯁꯦꯡꯅ ꯍꯥꯏꯕꯤꯌꯨ꯫ ꯀꯅꯥꯅ ꯀꯔꯤꯒꯤꯗꯃꯛ ꯇꯧꯔꯤꯕꯅꯣ?" ꯅꯨꯄꯥꯗꯨ ꯌꯥꯝꯅ ꯋꯥꯕꯁꯨ ꯃꯥꯜꯂꯤ꯫ ꯈꯣꯟꯖꯦꯜꯗꯨ ꯇꯞꯅ ꯃꯣꯃꯣꯟ ꯃꯤꯅꯣꯛ ꯑꯃꯒ ꯂꯣꯏꯅꯅ ꯍꯥꯏꯔꯛꯏ, "ꯑꯩ ꯑꯁꯦꯡꯕ ꯂꯣꯏꯅ ꯍꯥꯏꯒꯦ꯫ ꯑꯩꯕꯨ ꯏꯁꯤꯡ ꯈꯤꯇ ꯄꯤꯊꯛꯎ꯫" ꯃꯍꯤꯔꯦꯅ, "ꯅꯣꯏ ꯀꯅꯥꯅꯣꯝꯇ ꯏꯁꯤꯡ ꯈꯔ ꯄꯨꯔꯛꯑꯣ, ꯑꯗꯨꯒ ꯈꯨꯠꯈꯣꯡ ꯄꯨꯜꯂꯤꯕꯁꯦ ꯂꯣꯏꯅ ꯊꯥꯗꯣꯛꯑꯣ꯫" ꯃꯍꯤꯔꯦꯅ ꯍꯥꯏꯕꯗꯒꯤ ꯅꯨꯄꯥꯗꯨ ꯏꯁꯤꯡ ꯄꯤꯊꯛꯏ꯫ ꯄꯨꯜꯂꯤꯕꯗꯨꯁꯨ ꯂꯣꯏꯅ ꯊꯥꯗꯣꯛꯄꯤꯔꯦ꯫ ꯑꯗꯨꯒ ꯃꯐꯝ ꯆꯥꯅ ꯅꯨꯄꯥꯗꯨ ꯐꯝꯍꯜꯂꯤ꯫ ꯃꯍꯤꯔꯦꯟꯗꯤ ꯋꯥ ꯉꯥꯡꯗꯦ, ꯅꯨꯄꯥꯗꯨꯅ ꯉꯥꯡꯉꯛꯄ ꯉꯥꯏꯔꯤ꯫ ꯉꯥꯏꯍꯥꯛꯀꯤ ꯃꯇꯨꯡ ꯅꯨꯄꯥꯗꯨ ꯁꯣꯔ ꯑꯁꯥꯡꯕ ꯑꯃ ꯍꯣꯟꯗꯣꯛꯂꯒ ꯋꯥ ꯉꯥꯡꯕ ꯍꯧꯔꯛꯏ꯫ ꯅꯨꯄꯥꯗꯨꯅ, "ꯑꯩ ꯖꯁꯄꯔꯒꯤ ꯃꯤꯅꯦ꯫" ꯃꯍꯤꯔꯦꯟ ꯉꯛꯅ, "ꯖꯁꯄꯔ ꯍꯥꯏꯕꯗꯤ?" ꯅꯨꯄꯥꯗꯨꯅ, "ꯅꯪꯒꯤ ꯕꯕꯥꯒ ꯕꯤꯖꯤꯅꯦꯁ ꯄꯨꯟꯕ ꯃꯤꯁꯛꯅꯤ꯫ ꯕꯤꯖꯤꯅꯦꯁ ꯍꯧꯔꯛꯄꯗ ꯅꯪꯒꯤ ꯕꯕꯥꯅ ꯄꯩꯁꯥ ꯈꯔ ꯍꯦꯟꯅ ꯄꯨꯊꯣꯛꯏ꯫ ꯑꯗꯨꯕꯨ ꯕꯤꯖꯤꯅꯦꯁ ꯃꯥꯏ ꯄꯥꯛꯅꯕ ꯍꯣꯠꯅꯕꯗꯤ ꯖꯁꯄꯔꯅꯅꯤ꯫ ꯃꯇꯝ ꯈꯔ ꯂꯩꯔꯒ ꯕꯤꯖꯤꯅꯦꯁ ꯃꯥꯏ ꯄꯥꯛꯈꯤ꯫ ꯑꯗꯨꯒꯤ ꯃꯇꯨꯡ ꯃꯈꯜ ꯃꯈꯜꯒꯤ ꯕꯤꯖꯤꯅꯦꯁ ꯇꯧꯕ ꯍꯧꯔꯛꯈꯤ꯫ ꯅꯪꯒꯤ ꯕꯕꯥ ꯀꯦꯔꯤꯜ ꯂꯝꯗꯝꯁꯤꯗ ꯈ꯭ꯋꯥꯏꯗꯒꯤ ꯄꯩꯁꯥ ꯄꯥꯏꯕ ꯃꯤꯅ ꯃꯁꯛ ꯈꯪꯅꯕ ꯍꯥꯏꯕꯗꯨ ꯑꯣꯏꯔꯛꯏ꯫ ꯃꯗꯨꯃꯛꯁꯨ ꯃꯥꯒꯤ ꯑꯁꯥꯅꯤ꯫ ꯄꯩꯁꯥ ꯈꯔ ꯄꯥꯏꯕ ꯍꯧꯔꯛꯄꯗꯒꯤ ꯃꯤꯕꯨ ꯃꯤ ꯑꯣꯏꯅ ꯎꯔꯛꯇꯦ꯫ ꯅꯨꯄꯤ ꯀꯌꯥꯒꯤ ꯏꯖꯠꯄꯨꯁꯨ ꯃꯃꯜ ꯂꯩꯇꯅ ꯂꯧꯕ ꯍꯧꯔꯛꯏ꯫ ꯅꯪꯒꯤ ꯕꯕꯥꯒꯤ ꯑꯔꯣꯟꯕ ꯅꯨꯄꯤ ꯀꯌꯥꯁꯨ ꯂꯩꯇꯕ ꯅꯠꯇꯦ꯫ ꯑꯗꯨꯒ ꯍꯧꯖꯤꯛ ꯍꯧꯖꯤꯛ ꯂꯩꯔꯤꯕ ꯅꯪꯒꯤ ꯏꯃꯥꯗꯨꯁꯨ ꯑꯍꯥꯟꯕ ꯅꯠꯇꯦ꯫ ꯋꯥꯐꯝꯁꯤꯒꯤ ꯑꯣꯏꯅꯗꯤ ꯅꯪꯒꯤ ꯏꯃꯥꯗ ꯍꯪꯉꯨ꯫" ꯃꯍꯤꯔꯦꯟ ꯈꯣꯏꯔꯥꯡ ꯈꯣꯏꯁꯥꯎꯅꯕ ꯍꯧꯔꯛꯏ꯫ ꯅꯣꯡꯃ ꯃꯃꯥꯒ ꯃꯆꯦꯒ ꯀꯥꯗ ꯁꯥꯟꯅꯔꯝꯕ ꯋꯥꯔꯤꯗꯨ ꯃꯤꯀꯨꯞꯁꯤꯗ ꯅꯤꯡꯁꯤꯡꯉꯛꯏ꯫ ꯃꯍꯤꯔꯦꯟꯅ, "ꯏꯌꯥꯝꯕ, ꯋꯥꯔꯤꯁꯦ ꯄꯣꯏꯟꯗ ꯂꯥꯛꯄꯤꯌꯨ꯫" "ꯍꯟꯗꯛ ꯅꯪꯒꯤ ꯖꯦꯞꯇ ꯅꯣꯡꯃꯩꯅ ꯄꯥꯟꯈꯤꯕꯗꯣ ꯑꯩꯒꯤ ꯃꯤꯁꯇꯦꯛꯅꯤ꯫ ꯕꯣꯁꯅꯗꯤ ꯅꯪꯕꯨ ꯍꯥꯠꯂꯣ ꯍꯥꯏꯅ ꯊꯥꯔꯛꯄꯅꯤ꯫ ꯅꯨꯃꯤꯠꯇꯣ ꯑꯩꯅ ꯅꯤꯁꯥ ꯀꯟꯇ꯭ꯔꯣꯜ ꯉꯝꯗꯕꯗꯒꯤ ꯁꯣꯏꯗꯨꯅ ꯅꯪꯒꯤ ꯖꯦꯞꯇ ꯗꯁꯥ ꯇꯥꯈꯤꯕꯅꯤ꯫ ꯃꯗꯨꯒꯤꯗꯃꯛꯇꯗꯤ ꯑꯩꯈꯣꯏꯁꯨ ꯅꯨꯡꯉꯥꯏꯇꯦ꯫" ꯃꯍꯤꯔꯦꯟ ꯌꯥꯝ ꯉꯛꯅ ꯍꯪꯉꯛꯏ, "ꯀꯔꯤ? ꯑꯩꯕꯨ ꯍꯥꯠꯅꯕ? ꯑꯩꯗꯤ ꯀꯔꯤꯒꯤ?" "ꯍꯧꯖꯤꯛ ꯍꯧꯖꯤꯛ ꯁꯥꯔ ꯀꯦꯔꯤꯜꯒ ꯕꯣꯁꯀ ꯌꯦꯛꯅꯕ ꯑꯣꯏꯈ꯭ꯔꯦ꯫ ꯌꯥꯝ ꯊꯤꯅ ꯌꯦꯛꯅꯈ꯭ꯔꯦ꯫ ꯑꯗꯨꯅ ꯃꯔꯝ ꯑꯣꯏꯔꯒ ꯕꯣꯁꯅ ꯅꯪꯕꯨ ꯍꯥꯠꯅꯕ ꯁꯤꯟꯕꯅꯦ꯫" ꯃꯍꯦꯟꯗ꯭ꯔꯟ ꯈꯪꯅꯤꯡꯅ, "ꯑꯗꯨꯗꯤ ꯃꯇꯧ ꯀꯔꯝꯅ?" "ꯋꯥꯔꯤꯁꯦ ꯌꯥꯝꯅ ꯁꯥꯡꯈ꯭ꯔꯦ, ꯑꯗꯨꯕꯨ ꯁꯝꯂꯞꯅ ꯍꯥꯏꯒꯦ꯫ ꯅꯪꯒꯤ ꯕꯕꯥ ꯌꯥꯝꯅ ꯐꯠꯇꯕ, ꯇꯧꯕꯤꯃꯜ ꯃꯁꯛ ꯈꯪꯗꯕ ꯃꯤ ꯑꯃ ꯑꯣꯏꯈ꯭ꯔꯦ꯫ ꯕꯤꯖꯤꯅꯦꯁꯇ ꯄꯩꯁꯥ ꯌꯥꯝꯅ ꯐꯪꯕꯗꯒꯤ ꯃꯊꯟꯇ ꯑꯣꯏꯅꯤꯡꯕ ꯕꯣꯁꯄꯨ ꯏꯟꯊꯣꯔꯛꯄꯅꯤ꯫ ꯑꯗꯨꯗ ꯅꯠꯇꯅ ꯅꯣꯡꯃ ꯄꯂꯦꯜꯂꯣꯝꯗ ꯃꯃꯜ ꯌꯥꯝꯂꯕ ꯗ꯭ꯔꯒꯁꯤꯡ ꯐꯥꯈꯤꯕ ꯑꯃꯗꯤ ꯊꯧꯗꯣꯛꯇꯨꯗ ꯂꯩꯈꯤꯗꯕ ꯃꯁꯛ ꯈꯪꯗꯕ ꯅꯨꯄꯥꯗꯣ ꯕꯣꯁꯀꯤ ꯍꯦꯛ ꯄꯣꯛꯃꯤꯟꯅꯕ ꯃꯌꯥꯝꯕꯅꯤ꯫ ꯅꯪꯒꯤ ꯕꯕꯥꯅ ꯁꯤꯟꯗꯨꯅ ꯊꯧꯗꯣꯛꯇꯨꯗ ꯂꯩꯍꯟꯈꯤꯗꯕꯅꯤ꯫ ꯑꯗꯨꯅ ꯃꯔꯝ ꯑꯣꯏꯔꯒ ꯅꯈꯣꯏꯒꯤ ꯏꯃꯨꯡꯗꯒꯤꯁꯨ ꯃꯤ ꯑꯃ ꯍꯥꯠꯅꯕ ꯍꯣꯠꯅꯔꯛꯄꯅꯤ꯫" ꯃꯍꯤꯔꯦꯟ ꯋꯥꯔꯤ ꯃꯌꯥꯝꯗꯨ ꯇꯥꯔꯨꯔꯒ ꯍꯦꯟꯅ ꯁꯥꯎꯅꯤꯡꯕ ꯑꯣꯏꯔꯛꯏ꯫ ꯃꯄꯥꯕꯨꯁꯨ ꯋꯥꯔꯧꯕ, ꯄꯦꯟꯗꯕ ꯀꯌꯥ ꯊꯝꯃꯛꯏ꯫ ꯃꯍꯤꯔꯦꯟ ꯋꯥ ꯃꯈꯥ ꯇꯥꯔꯨꯗ꯭ꯔꯦ꯫ ꯃꯄꯥꯟꯗ ꯇꯨꯃꯤꯟꯅ ꯊꯣꯔꯛꯏ꯫ ꯃꯥꯒꯤ ꯃꯤꯗꯨꯁꯨ ꯇꯨꯡꯗ ꯏꯟꯅꯔꯛꯏ꯫ ꯃꯍꯤꯔꯦꯟ ꯃꯥꯒꯤ ꯃꯤꯗꯨꯗ ꯋꯥ ꯇꯞꯅ ꯍꯥꯏꯔꯛꯏ꯫ "ꯅꯨꯄꯥꯁꯦ ꯃꯥꯡꯍꯟꯕ ꯌꯥꯔꯣꯏ꯫ ꯃꯥꯕꯨ ꯆꯦꯛꯁꯤꯟꯅ ꯊꯝꯃꯨ꯫ ꯃꯍꯥꯛꯅ ꯋꯥꯔꯤ ꯄꯨꯝꯕ ꯈꯪꯕꯅꯤꯅ ꯑꯩꯅ ꯍꯪꯒꯗꯕ ꯈꯪꯅꯤꯡꯕ ꯋꯥ ꯀꯌꯥ ꯂꯩꯔꯤ꯫ ꯉꯁꯤꯒꯤꯗꯤ ꯑꯩ ꯍꯜꯂꯒꯦ꯫ ꯍꯌꯦꯡ ꯈꯔ ꯉꯟꯅ ꯂꯥꯛꯀꯅꯤ꯫ ꯑꯗꯨꯒ ꯐꯦꯛꯇꯔꯤ ꯂꯩꯔꯤꯕ ꯃꯐꯝꯗꯨꯗ ꯆꯠꯁꯦ꯫ ꯅꯣꯏ ꯐꯖꯅ ꯆꯦꯛꯁꯤꯟꯅ ꯂꯩꯌꯨ꯫ ꯑꯩ ꯂꯩꯇ꯭ꯔꯤ ꯐꯥꯎꯗꯤ ꯖꯒꯥꯁꯤꯗꯒꯤ ꯍꯦꯟꯗꯣꯛꯀꯅꯨ꯫ ꯐꯔꯦ, ꯑꯩ ꯆꯠꯂꯨꯈꯤꯒꯦ꯫ ꯑꯣꯏ ꯇꯥꯃꯣ, ꯇꯥꯃꯣꯁꯨ ꯆꯦꯛꯁꯤꯟꯅ ꯆꯠꯄꯤꯌꯨ꯫" ꯑꯗꯨ ꯍꯥꯏꯅꯔꯒ ꯃꯍꯤꯔꯦꯟ ꯃꯥꯒꯤ ꯒꯥꯔꯤ ꯈꯥꯝꯂꯝꯕ ꯆꯤꯡꯈꯣꯡꯗꯨꯗ ꯀꯨꯝꯊꯔꯛꯏ꯫ ꯃꯥꯒꯤ ꯃꯤꯁꯤꯡꯗꯨꯗꯒꯤ ꯃꯣꯏ ꯑꯍꯨꯝ ꯃꯔꯤꯅ ꯊꯤꯟꯗꯣꯛꯄꯤꯔꯛꯏ꯫ ꯅꯨꯃꯤꯗꯥꯡꯒꯤ ꯄꯨꯡ 8 ꯂꯣꯝ ꯇꯥꯔꯦ꯫ ꯆꯤꯡꯈꯣꯡꯗꯨ ꯌꯧꯔꯗꯨꯅ ꯃꯍꯤꯔꯦꯟ ꯒꯥꯔꯤ ꯀꯥꯈꯠꯂꯒ ꯁ꯭ꯇꯥꯔꯠ ꯇꯧꯗꯨꯅ ꯃꯌꯨꯝ ꯇꯝꯅ ꯊꯧꯕ ꯍꯧꯔꯛꯏ꯫ ꯁꯣꯝꯗ ꯊꯥꯗꯣꯏ ꯀꯃꯟ ꯔꯨꯝ ꯂꯩꯔꯤꯕꯗꯨꯗ ꯀꯣꯏꯆꯠ ꯆꯠꯇꯨꯅ ꯏꯁꯧ ꯂꯥꯡꯉꯤ꯫ ꯏꯕꯦꯌꯥꯏꯁꯨ ꯃꯊꯥ ꯁꯥꯅ ꯁꯣꯐꯥꯗꯨꯗ ꯐꯝꯂꯤ꯫ ꯊꯥꯗꯣꯏꯅ, "ꯃꯃꯥꯅ ꯑꯉꯥꯡꯁꯦ ꯐ꯭ꯔꯤ ꯊꯥꯃꯟꯗꯅ ꯀꯔꯤꯁꯨ ꯎꯁꯤꯠꯇ꯭ꯔꯕꯅꯦ꯫ ꯍꯧꯖꯤꯛ ꯅꯨꯃꯤꯗꯥꯡꯒꯤ ꯄꯨꯡ 10 ꯍꯦꯜꯂꯁꯤꯐꯥꯎ ꯀꯗꯥꯏꯗꯅꯣ ꯃꯥꯅ ꯆꯥꯛ ꯆꯥꯅꯔꯤꯁꯦ? ꯃꯃꯥꯟꯅꯕꯁꯤꯡꯁꯨ ꯄꯨꯟꯗꯦ ꯂꯣꯏꯅ ꯍꯥꯏꯔꯛꯏ꯫ ꯀꯔꯤꯅꯣꯕ ꯃꯥꯅ ꯇꯧꯔꯤꯁꯦ?" ꯏꯕꯦꯌꯥꯏꯅ, "ꯑꯗꯨꯕꯨ ꯅꯨꯄꯤꯒ ꯆꯦꯜꯂ ꯖꯥꯠꯂꯣ?" "ꯀꯗꯥꯏꯗꯒꯤ ꯅꯨꯄꯤꯅꯣ? ꯃꯇꯨꯅ ꯅꯣꯡꯃꯩꯅ ꯄꯥꯟꯗꯅ ꯂꯩꯔꯦ꯫ ꯑꯩꯗꯤ ꯅꯍꯥꯟ ꯍꯥꯏꯕꯗꯨꯅꯤ, ꯊꯣꯏꯕ ꯍꯥꯟꯅꯒ ꯃꯥꯟꯅꯗ꯭ꯔꯦ ꯍꯥꯏꯅ꯫" ꯏꯕꯦꯌꯥꯏ ꯀꯞꯂꯒ, "ꯃꯇꯝꯅ ꯃꯇꯝ ꯐꯠꯇꯕꯅꯤ꯫ ꯀꯔꯤꯅꯣ ꯊꯣꯏꯕ, ꯅꯪꯅ ꯇꯧꯔꯤꯁꯤꯕꯣ? ꯐꯠꯇ ꯅꯨꯡꯗ ꯊꯣꯛꯑꯝꯃꯕꯗꯤ ꯏꯃꯥꯗꯤ ꯃꯥꯡꯖꯔꯦꯗꯀꯣ꯫ ꯑꯕꯦꯝ, ꯅꯪꯕꯨ ꯐꯣꯟꯗꯣ ꯑꯃꯨꯛꯀ ꯇꯧꯁꯤꯜꯂꯣꯃꯦ꯫ ꯄꯨꯡꯁꯦ 10:30 ꯍꯦꯜꯂꯦ ꯍꯥꯏ ꯋꯥꯅꯤ꯫ ꯑꯩꯕꯨ ꯂꯩꯕ ꯌꯥꯗ꯭ꯔꯦ꯫ ꯅꯣꯡꯃꯇ ꯑꯁꯨꯝꯅ ꯇꯧꯗꯕꯅꯤ꯫" ꯊꯥꯗꯣꯏꯅ, "ꯌꯥꯔꯦ, ꯑꯝꯇ ꯁ꯭ꯋꯥꯏꯗ ꯁꯨꯆꯥ ꯁꯨꯆꯥ ꯇꯧꯔꯛꯀꯅꯣ꯫" ꯊꯥꯗꯣꯏ ꯑꯗꯨ ꯍꯥꯏꯔꯒ ꯐꯣꯟꯗꯨ ꯇꯧꯏ꯫ ꯉꯁꯥꯏ ꯃꯈꯩꯗꯤ ꯐꯣꯟꯗꯨ ꯆꯠꯇꯕꯅꯤ, ꯑꯗꯨꯕꯨ ꯍꯧꯖꯤꯛꯇꯤ ꯐꯣꯟꯗꯨ ꯆꯠꯂꯤ, ꯑꯗꯨꯒ ꯑꯃꯨꯛ ꯄꯥꯏꯔꯛꯇ꯭ꯔꯦ꯫ ꯊꯥꯗꯣꯏ ꯁꯥꯎꯅ, "ꯄꯨꯡꯁꯤ ꯊꯦꯡꯉꯤ ꯈꯪꯉꯤꯕꯅꯦꯕ, ꯌꯨꯝꯗ ꯄꯥꯈꯠꯅꯔꯝꯒꯅꯤ, ꯋꯥꯍꯩ ꯑꯃꯇꯪ ꯍꯥꯏꯒꯦ ꯈꯟꯗꯕ, ꯑꯁꯨꯛ ꯌꯥꯝꯅ ꯋꯥꯈꯜ ꯇꯥꯗꯕ ꯑꯉꯥꯡꯁꯤꯕꯨ ꯀꯔꯤꯅꯣ? ꯃꯥ, ꯇꯨꯝꯃꯨꯔꯣ, ꯃꯣꯏꯅ ꯇꯧꯕ ꯇꯧꯖꯅꯤ꯫ ꯕꯕꯥꯁꯨ ꯌꯨꯝꯗ ꯍꯜꯂꯛꯇꯕ ꯅꯨꯃꯤꯠ 2ꯅꯤ ꯁꯨꯔꯦꯗꯅ, ꯃꯄꯥꯒꯤ ꯃꯆꯥꯅꯤ ꯌꯥꯔꯣꯏ꯫ ꯍꯣꯔꯦꯟ ꯍꯜꯂꯛꯑꯒ ꯀꯀꯥ ꯒꯣꯄꯥꯜꯅ ꯒꯦꯠ ꯑꯗꯨꯝ ꯍꯥꯡꯖꯔꯅꯤ꯫ ꯁ꯭ꯋꯥꯏꯗ ꯎꯪ ꯂꯩꯔꯅꯨ, ꯑꯩ ꯆꯪꯉꯦ꯫" ꯑꯗꯨ ꯍꯥꯏꯔꯝꯂꯒ ꯊꯥꯗꯣꯏ ꯁꯧꯔꯥꯡꯅꯅ ꯃꯥꯒꯤ ꯀꯥꯗ ꯆꯪꯈ꯭ꯔꯦ꯫ ꯏꯕꯦꯌꯥꯏꯗꯤ ꯃꯁꯥꯗꯨ ꯂꯩꯕ ꯌꯥꯗ꯭ꯔꯦ ꯄꯥꯈꯠꯄꯅ꯫ ꯁꯣꯝꯗ ꯁꯤꯟꯊꯥ ꯇꯨꯝꯃꯨꯕꯗꯒꯤ ꯃꯤꯀꯞ ꯊꯣꯔꯛꯏ꯫ ꯍꯤꯗꯥꯛ ꯒꯨꯂꯤ ꯃꯌꯥꯝ ꯆꯥꯕꯒꯤ ꯃꯁꯥꯗꯨ ꯇꯨꯝꯅꯤꯡꯕꯗꯒꯤ ꯃꯥꯗꯤ ꯉꯟꯅ ꯑꯗꯨꯝ ꯇꯨꯝꯈ꯭ꯔꯕꯅꯤ꯫ ꯉꯁꯥꯏ ꯉꯜꯂꯤꯉꯩꯗ ꯃꯍꯩꯔꯦꯟꯗ ꯐꯣꯟ ꯇꯧꯕꯅꯤ, ꯑꯗꯨꯕꯨ ꯄꯥꯏꯔꯛꯇꯦ꯫ ꯍꯧꯖꯤꯛ ꯃꯤꯀꯞ ꯊꯣꯔꯛꯄꯗ ꯄꯨꯡ 11 ꯇꯥꯔꯝꯃꯤ꯫ ꯑꯁꯤ ꯐꯥꯎꯕ ꯀꯣꯜ ꯕꯦꯛ ꯇꯧꯔꯛꯑꯝꯗꯦ꯫ ꯋꯥꯈꯜꯗ ꯀꯔꯤ ꯇꯧꯔꯕꯅꯣ ꯍꯥꯏꯅ ꯈꯜꯂꯤ꯫ ꯁꯤꯟꯊꯥ ꯇꯨꯝꯊꯕꯁꯨ ꯌꯥꯗ꯭ꯔꯦ꯫ ꯐꯣꯟꯗꯣ ꯑꯃꯨꯛ ꯂꯧꯊꯣꯛꯑꯒ ꯃꯍꯩꯔꯦꯜꯗ ꯀꯣꯜ ꯇꯧꯏ꯫ ꯐꯣꯟꯗꯤ ꯆꯠꯂꯤ, ꯑꯗꯨꯕꯨ ꯄꯥꯏꯔꯛꯇꯦ꯫ ꯃꯔꯤ ꯃꯉꯥꯔꯛ ꯇꯧꯏ, ꯑꯗꯨꯕꯨ ꯁꯨꯡꯄꯥꯏ ꯄꯥꯏꯔꯛꯇꯦ꯫ ꯁꯤꯟꯊꯥ ꯇꯞꯅ ꯃꯆꯤꯟꯗ ꯁꯣꯜꯂꯤ꯫ "ꯀꯩꯅꯣ ꯗꯗꯥꯁꯤꯕꯣ? ꯀꯩꯗꯧꯕ ꯌꯥꯎꯔꯖꯥꯠꯅꯣ? ꯉꯁꯥꯏ ꯋꯥꯔꯤ ꯁꯥꯟꯅꯕꯗꯒꯤ ꯍꯧꯖꯤꯛ ꯐꯥꯎꯕ ꯀꯩꯝꯇ ꯍꯥꯏꯔꯛꯇ꯭ꯔꯤꯁꯤꯕꯣ?" ꯁꯤꯟꯊꯥ ꯋꯥꯈꯜ ꯅꯨꯡꯉꯥꯏꯇ ꯅꯨꯡꯉꯥꯏꯇ ꯑꯍꯤꯡꯗꯨ ꯍꯧꯈ꯭ꯔꯦ꯫ ꯃꯊꯪꯒꯤ ꯅꯨꯃꯤꯠꯅꯤ꯫ ꯏꯕꯦꯌꯥꯏ ꯉꯟꯇꯥ ꯍꯧꯗꯨꯅ ꯇꯧꯒꯗꯕ ꯃꯊꯧ ꯇꯧꯔꯤ꯫ ꯀꯣꯔꯧ ꯑꯉꯟꯕ ꯃꯍꯥꯛꯄꯨꯁꯨ ꯙꯨꯞ ꯊꯥꯎꯃꯩ ꯀꯠꯇꯨꯅ ꯈꯨꯔꯨꯝꯖꯔꯤ꯫ ꯂꯣꯏꯔꯕ ꯃꯇꯨꯡ ꯀꯤꯆꯟꯗ ꯆꯪꯉꯛꯇꯨꯅ ꯕ꯭ꯔꯦꯛꯐꯥꯁ ꯁꯦꯝꯂꯤ꯫ ꯊꯥꯗꯣꯏꯁꯨ ꯗ꯭ꯔꯦꯁ ꯂꯣꯏꯁꯤꯟꯕ ꯂꯣꯏꯔꯒ ꯀꯨꯝꯊꯔꯛꯏ꯫ ꯊꯥꯗꯣꯏꯅ, "ꯃꯥ, ꯂꯣꯏꯗ꯭ꯔꯤꯕꯣ? ꯑꯩ ꯄꯨꯡꯁꯦ ꯌꯥꯗ꯭ꯔꯦ꯫" ꯏꯕꯦꯌꯥꯏꯅ, "ꯂꯣꯏꯔꯦ, ꯂꯣꯏꯔꯦ꯫ ꯁꯦ, ꯁꯦ, ꯆꯥꯔꯣ, ꯀꯨꯏꯔꯣꯏ꯫" ꯊꯥꯗꯣꯏ ꯕ꯭ꯔꯦꯛꯐꯥꯁꯇꯨ ꯆꯥꯔꯤ꯫ ꯆꯥꯅ ꯆꯥꯅ ꯋꯥ ꯉꯥꯡꯉꯛꯏ꯫ "ꯊꯣꯏꯕꯗꯣ ꯉꯔꯥꯡ ꯄꯨꯡ ꯀꯌꯥꯗ ꯍꯜꯂꯛꯀꯦ, ꯃꯥ?" ꯏꯕꯦꯌꯥꯏꯅ, "11:30 ꯇꯥꯗꯧꯔꯦ, ꯍꯧꯖꯤꯛ ꯐꯥꯎꯕ ꯇꯨꯝꯕ ꯍꯧꯒꯠꯇ꯭ꯔꯤꯁꯤꯅꯦ꯫ ꯑꯩ ꯒ꯭ꯌꯥꯟꯒ ꯑꯃꯠꯇ ꯇꯥꯖꯗꯦ, ꯃꯄꯥꯁꯨ ꯉꯥꯏ ꯆꯞ ꯃꯥꯟꯅꯩ꯫ ꯁꯤꯃ ꯐꯩ ꯍꯥꯏꯅꯤꯡꯉꯥꯏ ꯂꯩꯇꯦ꯫" ꯍꯥꯏꯅꯔꯤꯉꯩꯗꯨꯗ ꯃꯍꯤꯔꯦꯟ ꯗ꯭ꯔꯦꯁ ꯂꯣꯏꯔꯒ ꯀꯨꯝꯊꯔꯛꯏ꯫ ꯃꯆꯦ ꯂꯩꯔꯝꯕꯗꯨꯗ ꯃꯃꯥꯏꯗꯨ ꯂꯩꯔꯒ ꯑꯃꯨꯛ ꯀꯥꯈꯠꯀꯦ ꯇꯧꯏ꯫ ꯊꯥꯗꯣꯏꯅ, "ꯊꯣꯏꯕ, ꯅꯪ ꯁꯤꯗ ꯂꯥꯎ꯫" ꯃꯍꯤꯔꯦꯟ ꯃꯔꯩꯗꯨ ꯆꯤꯛꯏ, ꯑꯗꯨꯒ ꯃꯃꯥꯏꯗꯨ ꯑꯃꯨꯛ ꯇꯞꯅ ꯂꯩꯊꯣꯛꯂꯒ ꯃꯆꯦꯒꯤ ꯃꯅꯥꯛꯇ ꯀꯨꯝꯊꯔꯛꯏ꯫ ꯃꯍꯤꯔꯦꯟ ꯃꯆꯦꯕꯨ ꯌꯥꯝꯅ ꯀꯤꯅ ꯆꯠꯆꯩ꯫ ꯑꯇꯩꯅ ꯍꯥꯏꯕ ꯉꯥꯡꯕ ꯇꯥꯗ꯭ꯔꯁꯨ ꯃꯆꯦꯅ ꯍꯥꯏꯔꯗꯤ ꯂꯣꯏꯅ ꯌꯥꯏ꯫ ꯃꯀꯣꯛꯇꯨ ꯍꯣꯠꯂꯒ ꯇꯞꯅ ꯆꯪꯉꯛꯏ꯫ ꯁꯣꯏꯗꯅ ꯉꯥꯡꯒꯅꯤ ꯍꯥꯏꯕ ꯈꯪꯉꯤ꯫ ꯊꯥꯗꯣꯏꯅ, "ꯅꯪ ꯉꯔꯥꯡ ꯀꯥꯏ ꯆꯠꯂꯨꯕ?" ꯃꯍꯤꯔꯦꯟ ꯀꯔꯝꯅ ꯍꯥꯏꯔꯨꯅꯤ, ꯃꯃꯥꯏꯗꯨ ꯍꯨꯠ ꯍꯨꯠ ꯂꯩꯔꯒ ꯂꯂꯠ ꯇꯧꯅ ꯍꯥꯏꯔꯛꯏ꯫ "ꯆꯦ, ꯉꯔꯥꯡꯗꯣ ꯆꯤꯡ, ꯅꯠꯇꯦ, ꯁꯣꯏꯕ, ꯀꯩꯝ ꯅꯠꯇꯦ, ꯆꯥꯛ ꯆꯥꯅꯔꯨꯕ꯫" ꯊꯥꯗꯣꯏ ꯃꯃꯤꯠꯇꯨ ꯃꯨꯟꯅ ꯌꯦꯡꯉꯛꯏ, ꯑꯗꯨꯒ ꯋꯥ ꯃꯈꯥ ꯇꯥꯔꯛꯏ꯫ "ꯏꯄ꯭ꯋꯥꯗꯤ ꯆꯥꯎꯔꯕꯅꯤꯅ ꯑꯣꯏꯗꯕ ꯉꯥꯡꯕꯁꯨ ꯌꯥꯝ ꯍꯩꯔꯦꯅꯦ꯫ ꯊꯣꯏꯕ, ꯅꯪ ꯄꯤꯛꯇ ꯄꯤꯛꯂꯤꯕ ꯑꯉꯥꯡ ꯃꯆꯥ ꯀꯔꯤꯁꯨ ꯈꯪꯗꯕ ꯅꯠꯇꯦ꯫ ꯌꯨꯝꯗ ꯏꯃꯥ ꯂꯩꯍꯧꯔꯤ, ꯏꯄꯥ ꯂꯩꯍꯧꯔꯤ, ꯀꯔꯤꯝꯇ ꯈꯪꯗꯉꯩ ꯆꯠꯄꯗꯣ ꯇꯧꯅꯨ꯫ ꯄꯨꯡꯁꯨ ꯊꯦꯡꯉꯦ, ꯌꯨꯝꯗ ꯄꯥꯈꯠꯂꯝꯒꯅꯤ ꯍꯥꯏꯕꯁꯨ ꯅꯪꯒꯤ ꯅꯀꯣꯛꯇꯨꯗ ꯈꯟꯗꯕ꯭ꯔꯥ? ꯅꯪꯕꯨ ꯐꯅꯁꯨ ꯁꯤꯡꯕꯅꯤ, ꯑꯗꯨꯕꯨ ꯍꯟꯗꯛ ꯍꯣꯡꯉꯛꯏꯕ ꯃꯌꯥꯝꯁꯤꯕꯨ ꯀꯔꯤꯅꯣ?" ꯃꯍꯤꯔꯦꯟ ꯋꯥ ꯃꯈꯥ ꯈꯨꯝꯗꯦ, ꯃꯆꯦꯅ ꯉꯥꯡꯂꯤꯕꯗꯨ ꯃꯀꯣꯛ ꯅꯣꯟꯊꯔꯒ ꯇꯨꯃꯤꯟꯅ ꯇꯥꯔꯤ꯫ ꯊꯥꯗꯣꯏ ꯑꯃꯨꯛ ꯃꯈꯥ ꯇꯥꯔꯛꯏ꯫ "ꯉꯔꯥꯡꯁꯨ ꯑꯍꯤꯡ ꯅꯣꯡꯌꯥꯏꯗ ꯍꯜꯂꯛꯄ, ꯍꯧꯖꯤꯛꯁꯨ ꯅꯣꯡꯉꯥꯟꯕꯒ ꯗ꯭ꯔꯦꯁ ꯂꯣꯏꯁꯤꯜꯂꯒ ꯊꯣꯔꯛꯏꯁꯦ ꯀꯥꯏꯗ ꯆꯠꯀꯦ ꯍꯥꯏꯅꯣ?" ꯃꯍꯤꯔꯦꯟ ꯈꯨꯝꯐꯝ ꯈꯪꯗ꯭ꯔꯗꯨꯅ ꯑꯣꯏꯗꯕ ꯍꯥꯏꯔꯛꯏ꯫ "ꯃꯉꯥꯜꯗꯣ ꯄꯩꯁꯥ ꯈꯔ ꯊꯥꯔꯛꯑꯣ ꯍꯥꯏꯌꯦ, ꯑꯗꯨꯒꯤ ꯊꯥꯕꯤꯔꯨꯒꯦ ꯇꯧꯕꯅꯦ꯫ ꯑꯗꯨꯒ ꯃꯈꯥꯔꯣꯝꯗ ꯂꯩꯕ ꯑꯩꯈꯣꯏꯒꯤ ꯆꯦꯛꯀꯣꯟꯗꯣ ꯑꯗꯨꯗꯁꯨ ꯆꯠꯂꯨꯒꯦ ꯇꯧꯕꯅꯦ꯫" ꯊꯥꯗꯣꯏ ꯈꯨꯗꯥꯡꯗꯣ ꯊꯥꯡꯒꯠꯂꯒ ꯄꯨꯡ ꯌꯦꯡꯉꯤ꯫ "ꯊꯣꯏꯕ, ꯑꯩꯈꯣꯏꯁꯤ ꯀꯩꯁꯨ ꯈꯟꯗꯕ ꯑꯣꯏꯅ ꯎꯒꯅꯨ꯫ ꯕ꯭ꯔꯦꯛꯐꯥꯁꯁꯦ ꯆꯥꯕ ꯂꯣꯏꯔꯒ ꯅꯪꯒꯤ ꯀꯥꯗ ꯆꯪꯉꯣ꯫ ꯆꯠꯊꯣꯛꯄ ꯌꯥꯔꯣꯏ꯫ ꯑꯩ ꯄꯨꯡꯈꯥꯏ ꯈꯨꯗꯤꯡꯒꯤ ꯑꯩꯅ ꯐꯣꯟ ꯇꯧꯔꯛꯀꯅꯤ, ꯄꯥꯏꯔꯛꯇꯕꯁꯨ ꯌꯥꯔꯣꯏ꯫ ꯍꯣꯔꯦꯟ ꯆꯥꯛ ꯇꯣꯛꯂꯒ ꯕꯦꯡꯛꯇꯣ ꯉꯥꯛꯇꯪ ꯆꯠꯂꯨꯔꯣ꯫ ꯅꯊꯟꯗ ꯆꯠꯄꯁꯨ ꯌꯥꯔꯣꯏ꯫ ꯏꯅꯥꯎꯔꯥ ꯑꯕꯣꯊꯤꯔꯥ ꯑꯃꯒ ꯄꯨꯈꯣ꯫" ꯃꯍꯤꯔꯦꯟꯅ, "ꯆꯦ, ꯆꯠꯇꯕ ꯌꯥꯔꯣꯏ꯫ ꯑꯩ ꯅꯨꯃꯤꯠ ꯇꯥꯗ꯭ꯔꯤꯀꯥꯟꯗ ꯍꯜꯂꯛꯀꯦꯕ꯫" ꯊꯥꯗꯣꯏꯅ, "ꯋꯥ ꯃꯈꯥ ꯇꯥꯒꯅꯨ꯫ ꯑꯩ ꯄꯨꯡꯁꯦ ꯌꯥꯗ꯭ꯔꯦ꯫ ꯃꯥ, ꯑꯩ ꯆꯠꯂꯨꯈꯤꯒꯦ꯫" ꯏꯕꯦꯌꯥꯏꯅ, "ꯉꯥꯏꯈꯣ, ꯉꯥꯏꯈꯣ, ꯃꯅꯝ ꯅꯝꯕꯤꯒꯦ꯫ ꯐꯖ ꯐꯖꯅ ꯆꯠꯂꯣ꯫ ꯒꯥꯔꯤꯗꯣ ꯌꯦꯡꯉꯒ ꯇꯞꯅ ꯇꯞꯅ ꯊꯧꯀꯣ꯫" "ꯍꯣꯏ, ꯃꯥ꯫" ꯊꯥꯗꯣꯏ ꯑꯗꯨ ꯍꯥꯏꯔꯝꯂꯒ ꯆꯠꯈ꯭ꯔꯦ꯫ ꯃꯍꯦꯔꯦꯟ ꯎꯄꯥꯏ ꯂꯩꯇ꯭ꯔꯦ, ꯃꯆꯦꯅ ꯌꯥꯔꯣꯏ ꯍꯥꯏꯔꯝꯃꯕꯅꯤꯅ ꯕ꯭ꯔꯦꯛꯐꯥꯁꯀ ꯇꯧꯗꯕꯤ ꯃꯥꯒꯤ ꯀꯥꯗ ꯄ꯭ꯔꯞ ꯄ꯭ꯔꯞ ꯀꯥꯈꯠꯂꯛꯏ꯫ ꯐꯣꯟꯗꯨ ꯄꯨꯊꯣꯛꯂꯒ ꯀꯅꯥꯗꯅꯣ ꯑꯃꯨꯛ ꯀꯣꯜ ꯇꯧꯏ꯫ ꯃꯍꯦꯔꯦꯟꯅ, "ꯑꯩ ꯂꯥꯛꯄ ꯌꯥꯔꯔꯣꯏ, ꯅꯣꯏꯅ ꯐꯅꯕ ꯁꯤꯜꯂꯣ꯫ ꯑꯗꯨꯒ ꯃꯌꯨꯝ ꯐꯥꯎꯕ ꯐꯖꯅ ꯊꯤꯟꯕꯤꯔꯣ ꯃꯤ ꯊꯥꯔꯒ꯫ ꯊꯧꯗꯣꯛ ꯄꯨꯝꯕ ꯀꯅꯥꯗꯁꯨ ꯍꯥꯏꯗꯣꯛꯄ ꯌꯥꯔꯣꯏ ꯍꯥꯏꯅ ꯁꯤꯟꯅꯈꯣ꯫ ꯃꯁꯥꯒꯤ ꯑꯁꯣꯛꯄꯁꯤꯡꯗꯣ ꯈꯔ ꯐꯠꯇ꯭ꯔꯤ ꯐꯥꯎꯕ ꯃꯌꯨꯝꯗꯒꯤ ꯃꯄꯥꯟ ꯊꯣꯛꯇꯅꯕ ꯂꯩꯅꯕ ꯍꯥꯏꯈꯣ꯫" ꯐꯣꯟꯗꯨꯗꯒꯤ, "ꯐꯅꯤ ꯇꯥꯃꯣ, ꯑꯩꯈꯣꯏ ꯐꯅꯕ ꯁꯤꯜꯂꯒꯦ꯫ ꯑꯗꯨꯗꯤ ꯇꯥꯃꯣ ꯂꯥꯛꯇ꯭ꯔꯕꯅꯤꯅ ꯑꯃꯗꯨꯅ ꯀꯝꯗꯧꯕ? ꯀꯣꯟꯅ ꯇꯞꯅ ꯇꯧꯔꯁꯤꯔꯣ?" ꯃꯍꯦꯔꯦꯟꯅ, "ꯍꯣꯏ, ꯈꯔ ꯇꯞꯅ ꯇꯧꯔꯁꯤ꯫ ꯃꯔꯝꯗꯤ ꯍꯧꯖꯤꯛ ꯑꯩꯈꯣꯏ ꯕꯕꯥ ꯌꯨꯝꯗ ꯂꯩꯇꯦ꯫ ꯃꯇꯝ ꯈꯔ ꯊꯕꯛ ꯃꯐꯝꯗ ꯂꯩꯅꯤ ꯍꯥꯏꯔꯝꯕꯅꯤ꯫ ꯑꯩꯈꯣꯏꯒꯤꯗꯤ ꯊꯕꯛ ꯃꯐꯝ ꯌꯥꯝꯂꯤꯕꯗꯨꯅꯤ꯫ ꯑꯗꯨꯅ ꯆꯞ ꯆꯥꯕ ꯍꯥꯏꯕ ꯉꯝꯗꯦ꯫ ꯃꯐꯝꯗꯨꯗ ꯂꯩꯔꯝꯕꯁꯨ ꯌꯥꯏ꯫ ꯃꯥ ꯂꯩꯔꯕꯗꯤ ꯆꯪꯉꯨꯕ ꯌꯥꯔꯣꯏ꯫ ꯐꯖꯅ ꯁꯤꯜꯂꯒ ꯀꯣꯟꯅ ꯇꯞꯅ ꯆꯪꯉꯁꯤ꯫" "ꯍꯣꯏ, ꯑꯩꯈꯣꯏꯒꯤꯗꯤ ꯏꯌꯥꯗ ꯌꯥꯏ, ꯇꯥꯃꯣꯒꯤ ꯋꯥꯅꯦ꯫" "ꯐꯔꯦ ꯑꯗꯨꯗꯤ꯫ ꯅꯪꯁꯨ ꯐꯖꯅ ꯁꯤꯟꯅꯈꯣ ꯑꯉꯥꯡꯁꯤꯡꯗꯣ꯫ ꯃꯇꯝ ꯈꯔ ꯑꯩꯒ ꯄꯥꯎ ꯐꯥꯎꯅꯔꯣꯏꯁꯤ꯫ ꯑꯔꯨꯕ ꯂꯩꯔꯀꯥꯟꯗ ꯈꯛꯇꯪ ꯄꯥꯎ ꯍꯥꯏꯔꯛꯑꯣ꯫" ꯑꯁꯨꯝꯅ ꯃꯇꯝ ꯈꯔ ꯍꯧꯈ꯭ꯔꯦ꯫ ꯁꯤꯟꯊꯥꯁꯨ ꯃꯁꯥ ꯈꯔ ꯈꯔ ꯐꯒꯠꯂꯛꯏ꯫ ꯁꯤꯟꯊꯥꯒ ꯃꯍꯦꯔꯦꯟꯒ ꯑꯗꯨꯛꯀꯤ ꯃꯇꯤꯛ ꯊꯃꯣꯏ ꯁꯦꯡꯅ ꯅꯨꯡꯁꯤꯅꯩ꯫ ꯏꯕꯦꯌꯥꯍꯣꯏꯁꯨ ꯁꯤꯟꯊꯥꯍꯣꯏꯗ ꯂꯥꯛꯇꯨꯅ ꯁꯛꯈꯪ ꯃꯥꯏꯈꯪꯅꯩ꯫ ꯑꯗꯨꯕꯨ ꯀꯦꯔꯤꯜꯗꯤ ꯃꯥꯒꯤ ꯊꯕꯛ ꯆꯤꯟꯕꯅ ꯌꯥꯎꯔꯛꯇꯦ꯫ ꯊꯥꯗꯣꯏꯁꯨ ꯊꯧꯕꯍꯣꯏꯒ ꯃꯃꯥ ꯂꯥꯛꯇꯨꯅ ꯍꯥꯏꯅ ꯁꯤꯡꯅꯈ꯭ꯔꯦ꯫ ꯂꯨꯍꯣꯡꯕꯒꯤ ꯃꯇꯝꯁꯨ ꯂꯦꯞꯅꯈ꯭ꯔꯦ꯫ ꯔꯣꯃꯥꯅ, "ꯑꯆꯧꯕ, ꯂꯨꯍꯣꯡꯕꯁꯤ ꯄꯤꯛꯅ ꯍꯣꯡꯕ ꯌꯥꯔꯣꯏꯗꯧꯔꯤ꯫ ꯑꯩꯗꯤ ꯃꯤ ꯌꯥꯝ ꯇꯤꯟꯕꯁꯦ ꯄꯥꯝꯗꯕꯅꯤ꯫ ꯑꯗꯨꯕꯨ ꯌꯥꯔꯔꯣꯏ꯫ ꯂꯨꯍꯣꯡꯕꯁꯦ ꯃꯤꯅꯤꯁꯇꯔ ꯃꯁꯥꯃꯛꯁꯨ ꯌꯥꯎꯗꯧꯔꯤ꯫ ꯃꯈꯣꯏꯒꯤ ꯏꯃꯨꯡꯗꯣ ꯇꯔꯥꯏ ꯇꯔꯥꯏꯕ ꯏꯃꯨꯡ ꯅꯠꯇꯦ, ꯁꯪꯒ ꯆꯥꯎꯈ꯭ꯔꯕ꯫ ꯑꯗꯨꯅ ꯑꯩꯈꯣꯏꯁꯨ ꯆꯣꯞꯇꯅꯕ ꯇꯧꯗꯕ ꯌꯥꯔꯣꯏ꯫" ꯊꯧꯕꯅ, "ꯑꯁ, ꯃꯥ, ꯑꯩꯗꯤ ꯁꯨꯝ ꯏꯀꯥꯏꯔꯛꯑꯦꯗ꯫ ꯀꯣꯔꯠ ꯃꯦꯔꯦꯖ ꯑꯣꯏꯅ ꯇꯧꯔꯁꯤꯔꯥ ꯈꯪꯗꯦ꯫" "ꯑꯥꯏ, ꯇꯥꯅꯤꯡꯗꯦ, ꯆꯠꯂꯣ, ꯋꯥꯊꯤ ꯉꯥꯡꯅꯨ꯫ ꯑꯗꯨꯏ ꯁꯔꯨꯛ ꯏꯃꯧꯒꯤ ꯀꯔꯤ ꯀꯔꯤ ꯋꯥꯠꯂꯤ ꯍꯪꯕꯤꯔꯨꯁꯣ꯫ ꯀꯔꯤꯃꯠꯇꯁꯨ ꯂꯧꯗ꯭ꯔꯕꯅꯤꯅ ꯏꯃꯧꯒꯤ ꯑꯣꯏꯅ ꯄꯤꯕꯤꯈꯣ, ꯃꯥꯒꯤ ꯑꯋꯥꯠꯄ ꯂꯩꯖꯅꯕ꯫" ꯉꯥꯟꯕꯁꯨ ꯃꯔꯛ ꯊꯠꯆꯤꯜꯂꯒ, "ꯇꯥꯃꯣ, ꯏꯇꯩꯃꯒꯤ ꯄꯩꯁꯥ ꯄꯤꯕꯗ ꯑꯩꯒꯤꯁꯨ 10Kꯗ ꯄꯤꯌꯣ꯫ ꯂꯨꯍꯣꯡꯈ꯭ꯔꯗꯤ ꯄꯤꯌꯨ ꯌꯥꯔꯔꯣꯏ꯫ ꯍꯌꯦꯡ ꯂꯨꯍꯣꯡꯕꯒꯤ ꯊꯕꯛ ꯆꯦꯟꯊꯣꯛ ꯆꯦꯟꯁꯤꯟ ꯑꯩꯅ ꯂꯣꯏ ꯇꯧꯗꯣꯏꯅꯤꯀꯣ꯫ ꯇꯥꯃꯣ, ꯄꯤꯌꯨꯀꯣ꯫" ꯔꯣꯃꯥꯅ, "ꯅꯪ ꯍꯧꯔꯛꯑꯕ? ꯋꯥꯔꯤ ꯑꯃꯠꯇ ꯁꯥꯟꯅꯕ ꯌꯥꯗꯦ, ꯌꯥꯎꯗꯣꯏꯒꯤ꯫ ꯁꯤꯡꯖꯨ ꯃꯌꯥꯟ ꯑꯣꯏꯅ ꯇꯧꯔꯗꯅ꯫ ꯂꯥꯏꯔꯤꯛ ꯄꯥꯔꯨꯁꯣ ꯑꯗꯨꯏ ꯁꯔꯨꯛ꯫" ꯉꯥꯟꯕꯅ, "ꯑꯩꯁꯨ ꯍꯥꯏꯍꯧꯗ꯭ꯔꯗꯤ ꯌꯥꯔꯤꯕꯣ? ꯑꯗꯣ ꯇꯥꯃꯣ, ꯂꯨꯍꯣꯡꯕꯗꯣ ꯄꯦꯅꯥ ꯑꯣꯏꯅ ꯆꯠꯁꯤꯀꯣ, ꯃꯅꯤꯡ ꯃꯃꯥꯡꯗ ꯇꯧꯍꯜꯂꯒ꯫ ꯍꯧꯖꯤꯛꯀꯥꯟꯗꯤ ꯄꯦꯅꯥ ꯂꯣꯏ ꯇꯧꯅꯔꯕꯅꯦ, ꯌꯥꯝꯅꯁꯨ ꯐꯖꯩ꯫" ꯊꯧꯕꯅ, "ꯂꯨꯍꯣꯡꯕꯁꯦ ꯑꯩꯒꯤꯔ ꯅꯪꯒꯤꯔ ꯈꯪꯗ꯭ꯔꯦ꯫ ꯅꯪ ꯑꯣꯏꯅ ꯍꯣꯡꯉꯤ ꯍꯣꯡꯉꯣ, ꯑꯩꯅ ꯁꯣꯝꯗ ꯏꯀꯥꯏꯔꯛꯏ꯫" ꯉꯥꯟꯕꯅ, "ꯑꯦ, ꯌꯥꯏ ꯇꯥꯃꯣ, ꯑꯩ ꯑꯣꯏꯅ ꯍꯣꯡꯉꯁꯨ꯫ ꯅꯅꯥꯎꯅꯨꯄꯤꯗꯣ ꯃꯁꯛꯀ ꯊꯤ ꯐꯖꯈ꯭ꯔꯖꯥꯠꯅꯦ꯫" ꯊꯧꯕꯅ, "ꯀꯌꯥꯗꯅꯣ ꯌꯦꯡꯉꯨꯅꯦ, ꯅꯨꯄꯤꯒ ꯀꯣꯏꯔ ꯃꯥꯜꯂꯦ꯫" "ꯑꯁ, ꯀꯣꯏꯗ꯭ꯔꯤꯗ ꯇꯥꯃꯣ, ꯄꯥꯝꯖꯕꯒꯤ ꯋꯥꯅꯦ, ꯃꯁꯥꯗ ꯍꯥꯏꯗ꯭ꯔꯤꯌꯦ꯫" ꯃꯆꯤꯟ ꯃꯅꯥꯎꯗꯨ ꯅꯣꯛ ꯅꯣꯛꯇꯅ ꯐꯥꯒꯤ ꯇꯧꯅꯔꯤ꯫ ꯁꯣꯝꯗ ꯊꯥꯅꯤꯜ ꯍꯣꯏꯁꯨ ꯆꯥꯛ ꯆꯥꯅꯕ ꯇꯧꯔꯤ꯫ ꯊꯥꯅꯤꯜꯅ, "ꯚꯥꯏ, ꯑꯩꯈꯣꯏ ꯁꯨꯇꯤꯁꯦ ꯅꯨꯃꯤꯠ ꯀꯌꯥꯅꯤ ꯄꯤꯗꯣꯏꯖꯥꯠꯅꯣ?" ꯁꯅꯥꯅ, "ꯈꯪꯗꯦ, ꯗꯤꯋꯥꯂꯤꯗꯤ ꯄꯤꯒꯗꯕ ꯃꯥꯟꯗꯦ꯫ ꯅꯤꯉꯣꯜ ꯆꯥꯛꯀꯧꯕ ꯈꯛꯇꯪ ꯄꯤꯅꯤ ꯍꯥꯏꯒꯨꯝ ꯇꯧꯕꯅꯦ꯫" ꯀꯦꯕꯤꯅ, "ꯑꯗꯣ ꯊꯥꯅꯤꯜ, ꯅꯣꯏꯔꯣꯝꯗ ꯀꯣꯏꯔꯛꯀꯦꯀꯣ, ꯁꯅꯥ ꯏꯕꯥꯅꯤ꯫ ꯑꯗꯨꯒ ꯄ꯭ꯔꯤꯌꯥ ꯍꯣꯏꯔꯣꯝꯗꯁꯨ ꯆꯠꯂꯨꯁꯦꯕ꯫" ꯊꯥꯅꯤꯜꯅ, "ꯌꯥꯏ, ꯑꯗꯨꯗꯤ ꯑꯔꯥꯏꯕꯅꯦ꯫ ꯁꯨꯇꯤꯁꯦ ꯅꯨꯃꯤꯠ 4-5ꯅꯤꯇꯪ ꯍꯥꯟꯅ ꯄꯤꯕ ꯂꯥꯏ ꯈꯨꯔꯨꯝꯃꯣ꯫" ꯄ꯭ꯔꯤꯌꯥꯁꯨ ꯃꯇꯥꯡ ꯆꯥꯔꯤꯀꯥꯟꯗ ꯍꯥꯏꯍꯧꯔꯒꯦ ꯃꯇꯥꯒꯨꯝ ꯁꯠ ꯍꯥꯏꯔꯛꯏ꯫ ꯄ꯭ꯔꯤꯌꯥꯅ, "ꯅꯪꯅ ꯅꯌꯨꯝꯗ ꯌꯥꯝꯅ ꯂꯩꯅꯤꯡꯉꯤꯗꯨꯕꯨ ꯅꯣꯏ ꯁꯥꯏ ꯂꯩꯍꯧꯕ꯭ꯔꯣ?" ꯊꯥꯅꯤꯜꯅ, "ꯑꯃꯗꯤ ꯂꯩꯍꯧꯕꯅꯦ, ꯑꯗꯣ ꯍꯧꯖꯤꯛꯇꯤ ꯂꯩꯔꯝꯗꯧ ꯃꯥꯟꯗ꯭ꯔꯦ, ꯃꯋꯥ ꯀꯣꯏꯔꯝꯃꯅꯤ꯫" "ꯑꯦ, ꯀꯩꯅꯣ ꯍꯥꯏꯁꯤꯕꯣ?" ꯋꯥꯊꯤ ꯉꯥꯡꯅ ꯉꯥꯡꯅꯗꯅ ꯆꯥꯛꯇꯨ ꯆꯥꯕ ꯂꯣꯏꯔꯦ꯫ ꯆꯥꯛ ꯇꯣꯛꯄꯒꯤ ꯉꯥꯛꯇꯪ ꯔꯦꯁ ꯇꯥꯏꯃꯤꯡꯗꯨ ꯃꯥꯒꯤ ꯃꯥꯒꯤ ꯔꯨꯝꯗ ꯆꯪꯅꯗꯨꯅ ꯄꯣꯊꯥꯅꯔꯤ꯫ ꯇꯁꯦꯡꯅ ꯊꯥꯅꯤꯜꯗꯤ ꯌꯨꯝꯗ ꯆꯠꯅꯤꯡꯉꯕꯅꯤ꯫ ꯃꯆꯤꯟꯗ ꯄꯉꯥꯡꯗ ꯉꯥꯡꯖꯔꯕꯁꯨ ꯍꯥꯏꯐꯝ ꯈꯪꯗꯅ ꯑꯋꯥꯕꯗꯤ ꯐꯥꯎꯔꯤꯕꯅꯤ꯫ ꯕꯦꯅꯨ ꯑꯇꯣꯞꯄ ꯅꯨꯄꯥ ꯀꯣꯏꯔꯝꯃꯅꯤ ꯈꯟꯕꯗ ꯂꯥꯏꯔꯤꯛꯀ ꯑꯃꯠꯇ ꯆꯪꯕ ꯅꯠꯇꯦ꯫ ꯁꯣꯝꯗ ꯕꯦꯅꯨꯁꯨ ꯅꯨꯡꯇꯤꯒꯤ ꯋꯥꯡꯂꯦꯟꯒ ꯄꯥꯎ ꯐꯥꯎꯅꯩ꯫ ꯑꯗꯨꯅ ꯀꯣꯏꯅꯒꯦ, ꯅꯨꯡꯁꯤꯅꯒꯦ ꯍꯥꯏꯅ ꯈꯟꯕꯗꯤ ꯅꯠꯇꯦ꯫ ꯆꯟꯅ ꯍꯥꯏꯃꯟꯕꯗꯒꯤ ꯁꯨꯝ ꯆꯝꯅ ꯋꯥꯔꯤ ꯁꯥꯟꯅꯗꯨꯅ ꯂꯣꯏꯅꯕꯅꯤ꯫ ꯑꯗꯨꯕꯨ ꯋꯥꯡꯂꯦꯟꯅꯗꯤ ꯕꯦꯅꯨ ꯇꯁꯦꯡꯅ ꯅꯨꯡꯁꯤꯖꯔꯤꯕꯅꯤ꯫ ꯅꯨꯃꯤꯗꯥꯡ ꯆꯥꯛ ꯇꯣꯛꯂꯒ ꯃꯍꯤꯔꯦꯟ ꯁꯤꯟꯊꯥꯗ ꯀꯣꯜ ꯇꯧꯔꯛꯏ꯫ ꯁꯤꯟꯊꯥꯁꯨ ꯀꯥꯗ ꯆꯪꯉꯛꯄꯒ ꯃꯄꯥ ꯆꯥꯅꯗꯨꯅ ꯐꯣꯟ ꯂꯥꯛꯄꯗꯨꯗ ꯄꯥꯏꯈꯠꯂꯤ꯫ ꯁꯤꯟꯊꯥꯅ, "ꯍꯜꯂꯣ, ꯗꯗꯥ꯫" ꯃꯍꯤꯔꯦꯟꯅ, "ꯑꯥꯎꯅꯦ, ꯆꯥꯛ ꯆꯥꯔꯕꯣ ꯅꯪꯕꯣ?" "ꯎꯝ, ꯆꯥꯔꯦ, ꯉꯥꯏꯍꯥꯛ ꯑꯣꯏꯔꯦ꯫ ꯗꯗꯥꯗꯤ ꯆꯥꯔꯕꯣ?" "ꯎꯝ, ꯆꯥꯔꯦ꯫ ꯂꯥꯏꯔꯤꯛ ꯄꯥꯗꯣꯏꯔꯥ?" "ꯎꯝ, ꯉꯥꯏꯍꯥꯛ ꯄꯥꯒꯦ ꯇꯧꯕꯅꯦ꯫ ꯁ꯭ꯀꯨꯜꯁꯨ ꯀꯨꯏꯅ ꯂꯦꯞꯄꯨꯕꯒꯤ ꯁꯤꯟꯒꯗꯕ ꯅꯣꯠ ꯃꯌꯥꯝ ꯂꯩꯌꯦ꯫ ꯑꯗꯣ ꯆꯤꯆꯦ ꯂꯨꯍꯣꯡꯕ ꯃꯇꯝ ꯉꯁꯤ ꯂꯦꯞꯅꯅꯤ ꯍꯥꯏꯗꯣ ꯂꯦꯞꯅꯔꯕꯣ?" "ꯎꯝ, ꯂꯦꯞꯅꯔꯦ꯫ ꯑꯗꯣ ꯆꯤꯆꯦ ꯍꯣꯡꯗ꯭ꯔꯤꯀꯥꯟꯗ ꯏꯕꯥꯅꯤ ꯍꯥꯟꯅ ꯍꯣꯡꯉꯁꯦ꯫ ꯊꯣꯏ, ꯑꯩꯗꯤ ꯅꯪꯁꯦ ꯏꯅꯥꯛꯇ ꯂꯦꯡꯗꯅ ꯊꯝꯅꯤꯡꯉꯦ꯫" "ꯗꯗꯥ, ꯋꯥꯊꯤ ꯉꯥꯡꯅꯨꯀꯣ꯫ ꯃꯤ ꯆꯤꯆꯦꯗꯤ ꯃꯇꯝ ꯆꯥꯔꯦ, ꯑꯩꯗꯤ ꯌꯥꯝ ꯋꯥꯠꯂꯤ꯫" "ꯊꯣꯏ, ꯐꯥꯒꯤ ꯅꯠꯇꯦ꯫ ꯅꯪꯅ ꯑꯁꯨꯛ ꯌꯥꯝ ꯅꯨꯡꯁꯤꯔꯤꯁꯦ ꯀꯩꯒꯤꯅꯣ ꯍꯥꯏꯕ? ꯃꯤꯊꯥꯏꯒ ꯑꯣꯏꯔꯝꯃꯗꯤ ꯅꯪ ꯈꯪꯗꯧꯅꯤ꯫" "ꯑꯦ, ꯃꯤꯊꯥꯏ ꯑꯣꯏꯔꯒ ꯀꯩꯗꯧꯗꯣꯏꯕ?" "ꯑꯣ, ꯆꯨꯞꯇꯣꯏꯕ꯫" "ꯑꯁꯦꯡꯕꯅꯤ ꯊꯣꯏ, ꯏꯕꯥꯅꯤ ꯆꯦꯜꯂꯁꯤꯕ꯫ ꯉꯁꯤ ꯍꯧꯖꯤꯛ ꯑꯣꯏꯔꯁꯨ ꯌꯥꯏ꯫ ꯗꯗꯥ ꯂꯥꯛꯑꯒꯦ꯫" "ꯗꯗꯥ, ꯅꯪ ꯉꯁꯤ ꯌꯥꯝꯅ ꯈꯠꯂꯤꯀꯣ꯫ ꯏꯔꯥꯡ ꯌꯥꯝ ꯇꯧꯔꯛꯀꯅꯨ꯫ ꯃꯇꯝ ꯌꯥꯝ ꯋꯥꯠꯂꯤꯌꯦ꯫" "ꯑꯁ, ꯄꯦꯜꯂꯕꯅꯤ꯫ ꯔꯣꯃꯥꯟꯁꯀꯤ ꯁꯤꯡꯂꯤ ꯇꯠꯄꯤ ꯍꯥꯏꯁꯤꯅꯤ꯫ ꯑꯩꯅ ꯆꯦꯟꯅꯤꯡꯉꯀꯥꯟꯁꯤꯗ꯫" "ꯑꯣ, ꯀꯅꯥꯅꯣ ꯑꯃ ꯊꯤꯔꯒ ꯆꯦꯜꯂꯨꯔꯣ꯫ ꯑꯩ ꯐꯣꯟ ꯊꯝꯃꯦꯀꯣ꯫" ꯁꯤꯟꯊꯥ ꯑꯗꯨ ꯍꯥꯏꯔꯒ ꯐꯣꯟꯗꯨ ꯀꯛꯊꯠꯂꯤ꯫ ꯁꯥꯎꯈꯤꯕ ꯃꯥꯟꯗꯨꯅ ꯃꯍꯤꯔꯦꯟ ꯐꯣꯟꯗꯣ ꯑꯃꯨꯛ ꯇꯧꯁꯤꯜꯂꯛꯏ꯫ "ꯀꯩꯗꯧꯔꯒꯦ ꯗꯗꯥ? ꯑꯩ ꯂꯥꯏꯔꯤꯛ ꯄꯥꯒꯦ꯫" "ꯂꯥꯏꯔꯤꯛ ꯄꯥꯕꯗꯣ ꯑꯗꯨꯝ ꯄꯥꯎ, ꯐꯣꯟ ꯀꯛꯀꯅꯨ, ꯗꯗꯥ ꯁꯪꯕꯤꯒꯦ꯫" ꯁꯤꯟꯊꯥ ꯅꯣꯛꯂꯒ, "ꯍꯣꯏ, ꯑꯗꯨꯗꯤ ꯗꯗꯥ ꯑꯗꯨꯝ ꯁꯪꯉꯨꯀꯣ, ꯑꯩ ꯂꯥꯏꯔꯤꯛ ꯄꯥꯕ ꯂꯣꯏꯗ꯭ꯔꯤꯕꯣ?" "ꯎꯝ, ꯁꯪꯗꯣꯏꯅꯦ, ꯄꯥꯔꯣ, ꯄꯥꯔꯣ꯫" ꯁꯤꯟꯊꯥ ꯅꯣꯛꯂꯒ ꯇꯦꯕꯜ ꯅꯥꯀꯟꯗꯨꯗ ꯐꯣꯟꯗꯨ ꯊꯝꯃꯤ, ꯑꯗꯨꯒ ꯂꯥꯏꯔꯤꯛ ꯄꯥꯕ ꯍꯧꯈ꯭ꯔꯦ꯫ ꯃꯊꯪꯒꯤ ꯅꯨꯃꯤꯠꯅꯤ꯫ ꯃꯥꯒꯤ ꯃꯥꯒꯤ ꯇꯧꯒꯗꯕ ꯃꯊꯧ, ꯁ꯭ꯀꯨꯜ, ꯀꯣꯂꯦꯖ, ꯑꯣꯐꯤꯁ ꯂꯣꯏꯅ ꯆꯠꯅꯈ꯭ꯔꯦ꯫ ꯊꯥꯗꯣꯏꯁꯨ ꯉꯁꯤꯗꯤ ꯒꯥꯔꯤ ꯄꯨꯗ꯭ꯔꯦ, ꯊꯧꯕꯅ ꯑꯣꯏꯅ ꯂꯧꯕ ꯂꯥꯛꯏ꯫ ꯊꯥꯗꯣꯏꯕꯨ ꯂꯧꯔꯒ ꯃꯐꯝ ꯑꯃꯗ ꯂꯥꯛꯏ꯫ ꯃꯐꯝꯗꯨ ꯌꯥꯝꯅ ꯏꯪ ꯆꯤꯛꯏ꯫ ꯅꯥꯀꯟ ꯅꯥꯀꯟꯗ ꯆꯥꯎꯔꯕ ꯎ ꯄꯥꯝꯕꯤ ꯀꯌꯥꯅ ꯄꯔꯦꯡ ꯁꯥꯡꯅ ꯍꯧꯔꯤ꯫ ꯁꯥꯡꯂꯕ ꯂꯝꯕꯤꯗꯨ ꯅꯥꯛ ꯌꯦꯛꯇ ꯐꯝꯐꯝ ꯁꯦꯝꯗꯨꯅ ꯊꯝꯂꯤ꯫ ꯇꯌꯤꯡ ꯇꯌꯤꯡꯕ ꯑꯁꯦꯡꯕ ꯅꯨꯡꯁꯤꯠꯁꯨ ꯃꯥꯂꯪ ꯃꯥꯒꯤ ꯇꯟꯊꯥꯗ ꯂꯤꯔꯤ ꯂꯤꯔꯤ ꯁꯤꯠꯂꯤ꯫ ꯂꯝꯕꯤꯗꯨ ꯈꯨꯜ ꯑꯅꯤꯒꯤ ꯇꯥꯏꯅꯕꯒꯤ ꯂꯝꯍꯥꯡ ꯑꯣꯏꯅ ꯂꯩꯕꯅꯤ꯫ ꯍꯧꯔꯤꯕ ꯎ ꯄꯥꯝꯕꯤꯁꯤꯡꯗꯨꯅ ꯂꯩꯇꯦꯡ ꯑꯣꯏꯔꯒ ꯍꯦꯟꯅ ꯃꯒꯨꯟ ꯍꯥꯞꯂꯤ꯫ ꯊꯥꯗꯣꯏꯅ, "ꯗꯥꯆꯧ, ꯃꯐꯝꯁꯦ ꯌꯥꯝ ꯐꯖꯩ꯫ ꯋꯥꯈꯜꯒꯁꯦ ꯏꯪ ꯏꯪꯉꯤ꯫ ꯃꯐꯝꯁꯤꯗ ꯂꯩꯔꯕꯗꯤ ꯑꯋꯥꯕ ꯄꯨꯝꯕ ꯂꯣꯏꯅ ꯀꯥꯎꯒꯗꯕ ꯃꯥꯜꯂꯦ꯫" ꯊꯧꯕꯅ, "ꯅꯪꯅ ꯑꯆꯤꯛꯄ ꯃꯐꯝꯗ ꯂꯩꯅꯤꯡꯉꯤ ꯇꯣꯏꯅ ꯍꯥꯏꯕꯗꯣ ꯑꯗꯨꯒꯤ ꯄꯣꯔꯛꯏꯅꯦ꯫ ꯅꯪꯒꯤ ꯑꯋꯥꯕ ꯋꯥꯈꯜ ꯃꯌꯥꯝꯗꯣ ꯃꯐꯝꯁꯤꯗ ꯊꯅꯝꯃꯣ꯫ ꯍꯣꯔꯦꯟꯗꯒꯤ ꯋꯥꯏ ꯍꯥꯏꯔꯛꯄ ꯌꯥꯔꯣꯏꯀꯣ꯫" ꯊꯥꯗꯣꯏ ꯑꯣꯏꯅꯦꯅ, "ꯇꯜꯂꯤꯆꯣ, ꯑꯩꯗꯤ ꯍꯥꯏꯅꯤ, ꯅꯪꯒꯤ ꯅꯥꯛꯇ ꯂꯩꯇ꯭ꯔꯤꯐꯥꯎ ꯑꯗꯨꯝ ꯍꯥꯏꯈꯤꯅꯤ꯫" ꯊꯧꯕꯁꯨ ꯂꯛꯅꯔꯛꯏ꯫ "ꯑꯗꯨꯗꯤ ꯉꯁꯤ ꯆꯦꯜꯂꯁꯤꯔꯣ?" "ꯌꯥꯏ, ꯆꯠꯂꯁꯤ ꯂꯥꯛꯑꯣ꯫" ꯑꯅꯤꯗꯨ ꯄꯨꯟꯅ ꯅꯣꯛꯏ꯫ ꯊꯧꯕ ꯇꯞꯅ ꯊꯥꯗꯣꯏꯒꯤ ꯈꯨꯠꯇ ꯄꯥꯏꯔꯛꯏ, ꯑꯗꯨꯒ ꯋꯥ ꯇꯞꯅ ꯍꯥꯏꯔꯛꯏ꯫ "ꯑꯕꯦꯝ, ꯅꯪꯒꯤ ꯀꯔꯤ ꯀꯔꯤ ꯋꯥꯠꯂꯤꯒꯦ? ꯑꯩꯈꯣꯏꯅ ꯃꯇꯦꯡ ꯄꯤꯒꯦ ꯍꯥꯏꯔꯁꯨ ꯌꯥꯗꯦ꯫ ꯑꯗꯨꯅ ꯅꯪꯒꯤ ꯑꯋꯥꯠꯄ ꯂꯩꯅꯕ ꯑꯩꯅ ꯃꯇꯦꯡ ꯈꯔ ꯄꯤꯔꯛꯀꯦ꯫ ꯂꯧꯗꯕ ꯌꯥꯔꯣꯏꯀꯣ, ꯇꯜꯂꯦ ꯍꯥꯏꯔꯛꯀꯅꯨ꯫" ꯊꯥꯗꯣꯏꯁꯨ ꯇꯞꯅ ꯈꯨꯠꯇꯨ ꯄꯥꯏꯁꯤꯜꯂꯤ꯫ "ꯀꯔꯤꯃꯠꯇ ꯋꯥꯠꯇ꯭ꯔꯦ, ꯌꯥꯔꯅꯤꯌꯦ꯫ ꯑꯩꯒꯤ ꯋꯥꯠꯂꯤꯕ ꯍꯥꯏꯕꯕꯨ ꯅꯪꯅ ꯑꯩꯈꯣꯏꯗ ꯑꯩ ꯂꯧꯕ ꯂꯥꯛꯄꯗꯣ ꯑꯗꯨ ꯈꯛꯇ ꯉꯥꯏꯔꯦ꯫ ꯑꯇꯩꯗꯤ ꯀꯩꯁꯨ ꯄꯥꯝꯗ꯭ꯔꯦ꯫" ꯁꯣꯝꯗ ꯕ꯭ꯔꯦꯛꯀꯤ ꯃꯇꯝꯅꯤ꯫ ꯊꯥꯅꯤꯜ, ꯁꯅꯥ, ꯀꯦꯕꯤ, ꯄ꯭ꯔꯤꯌꯥ ꯄꯨꯟꯅ ꯀꯦꯝꯄꯁꯀꯤ ꯃꯆꯤ ꯑꯃꯗ ꯐꯝꯗꯨꯅ ꯂꯩ꯫ ꯑꯥꯔꯇꯤꯗꯨ ꯃꯄꯤ ꯇꯥꯈꯩ ꯀꯞꯇꯨꯅ ꯊꯥꯅꯤꯜꯒꯤ ꯅꯥꯛꯇ ꯂꯥꯛꯏ꯫ ꯑꯥꯔꯇꯤꯅ, "ꯊꯥꯅꯤꯜ, ꯅꯪ ꯑꯩꯕꯨ ꯅꯨꯡꯁꯤꯕ꯭ꯔꯥ ꯅꯨꯡꯁꯤꯗꯕ꯭ꯔꯥ?" ꯊꯥꯅꯤꯜꯗꯤ ꯇꯧꯔꯤꯕ ꯃꯇꯧꯗꯨꯗ ꯏꯉꯛ ꯉꯛꯏ꯫ ꯄ꯭ꯔꯤꯌꯥꯗꯤ ꯁꯥꯎꯅꯤꯡꯕꯅ ꯂꯣꯏꯔꯕꯅꯤ꯫ ꯊꯥꯅꯤꯜꯅ, "ꯑꯥꯔꯇꯤ, ꯀꯩꯅꯣ ꯅꯪ ꯍꯥꯏꯗꯨꯕꯣ? ꯅꯪ ꯀꯞꯄꯤꯗꯣ ꯀꯩꯒꯤꯅꯣ? ꯀꯅꯥꯅ ꯀꯩꯗꯧꯔꯒꯦ?" ꯑꯥꯔꯇꯤꯅ, "ꯑꯩ ꯕꯣꯏꯐ꯭ꯔꯦꯟꯗꯣ ꯀꯥꯏꯅꯔꯦ꯫ ꯑꯩꯅ ꯅꯪ ꯅꯨꯡꯁꯤ, ꯅꯪꯒ ꯀꯣꯏꯅꯔꯒꯦ ꯍꯥꯏꯔꯨꯕꯒꯤ ꯃꯥꯅ ꯊꯤꯅ ꯉꯥꯡꯉꯛꯑꯦ꯫ ꯅꯪꯅ ꯀꯩꯁꯨ ꯌꯥꯕꯤꯔꯣ ꯍꯥꯏ꯫ ꯊꯥꯅꯤꯜ, ꯅꯪ ꯌꯥꯗꯕ ꯌꯥꯔꯣꯏ꯫ ꯉꯁꯤꯗꯒꯤ ꯏꯕꯥꯅꯤ ꯀꯣꯏꯅꯔꯗꯣꯏꯅꯦ꯫" ꯊꯥꯅꯤꯜꯅ, "ꯀꯩꯒꯤ ꯑꯗꯨꯃꯥꯏꯅ ꯍꯥꯏꯔꯤꯅꯣ? ꯅꯪꯕꯨ ꯅꯨꯡꯁꯤꯖꯕꯒꯤ ꯑꯣꯏꯔꯝꯅꯤꯌꯦ꯫ ꯐꯖꯅ ꯑꯗꯨꯝ ꯈꯪꯅꯧ ꯌꯥꯗ꯭ꯔꯣ? ꯃꯤꯒꯤ ꯊꯃꯣꯏ ꯊꯨꯒꯥꯏꯒꯅꯨ꯫" ꯑꯥꯔꯇꯤꯕꯨ ꯊꯦꯝꯗꯨꯅ ꯋꯥꯔꯤ ꯁꯥꯟꯅꯔꯤ ꯅꯨꯄꯤ ꯑꯃ ꯊꯥꯅꯤꯜꯒꯤ ꯃꯅꯥꯛꯇ ꯆꯪꯉꯛꯏ꯫ ꯑꯊꯣꯏꯅ, "ꯊꯥꯅꯤꯜ, ꯋꯥ ꯑꯝꯇ ꯍꯥꯏꯒꯦ꯫" ꯊꯥꯅꯤꯜꯅ, "ꯑꯧ, ꯍꯥꯏꯌꯨ꯫" ꯑꯊꯣꯏꯅ, "ꯁꯦ꯫" ꯊꯥꯅꯤꯜꯅ, "ꯀꯩꯅꯣ ꯁꯤꯕꯣ?" "ꯆꯤꯊꯤꯅꯦ, ꯍꯣꯔꯦꯟ ꯔꯨꯝꯗ ꯄꯥꯎ, ꯍꯌꯦꯡ ꯄꯥꯎꯈꯨꯝ ꯄꯤꯔꯛꯑꯣ꯫" ꯑꯗꯨ ꯍꯥꯏꯔꯝꯂꯒ ꯅꯨꯄꯤꯗꯨ ꯃꯣꯟꯗꯥ ꯅꯨꯡꯉꯥꯏꯅ ꯆꯠꯈ꯭ꯔꯦ꯫ ꯕꯦꯜ ꯇꯥꯔꯗꯨꯅ ꯀ꯭ꯂꯥꯁꯔꯨꯝꯗ ꯆꯪꯅꯔꯛꯏ꯫ ꯅꯨꯄꯥ ꯑꯅꯤꯈꯛ ꯊꯥꯅꯤꯜꯕꯨ ꯇꯥꯟꯅꯔꯛꯏ꯫ ꯕꯦꯜꯁꯨ ꯇꯥꯈꯤꯕꯗꯨꯗ ꯆꯦꯟꯆꯠ ꯇꯧꯗꯨꯅ ꯂꯥꯛꯏ꯫ ꯖꯦꯛꯅ, "ꯊꯥꯅꯤꯜ, ꯑꯝꯇ ꯉꯥꯏꯈꯨꯑꯣ꯫" ꯊꯥꯅꯤꯜ ꯆꯠꯂꯝꯕꯗꯒꯤ ꯆꯞ ꯂꯦꯞꯄꯤ, ꯑꯗꯨꯒ ꯃꯃꯥꯏꯗꯨ ꯑꯣꯟꯊꯣꯔꯛꯏ꯫ ꯖꯦꯛ ꯑꯣꯏꯔꯝꯕꯗꯨꯗ ꯅꯣꯛꯂꯛꯏ꯫ ꯊꯥꯅꯤꯜꯅ, "ꯀꯩꯗꯧꯔꯒꯦ?" ꯖꯦꯛꯅ, "ꯁꯦ꯫" ꯊꯥꯅꯤꯜꯅ, "ꯀꯩꯅꯣ ꯁꯤꯕꯣ?" "ꯆꯤꯊꯤꯅꯦ, ꯍꯣꯔꯦꯟ ꯅꯨꯡꯗꯥꯡ ꯅꯊꯟꯇ ꯄꯥꯎ, ꯍꯌꯦꯡ ꯄꯥꯎꯈꯨꯝ ꯄꯤꯔꯛꯑꯣ꯫"